ꯑꯍꯥꯟꯕꯗ ꯃꯔꯨꯑꯣꯏꯕ ꯄꯥꯎ꯫ ꯐꯤꯐꯥ ꯋꯥꯔꯜ ꯀꯞ 2026ꯀꯤ ꯐꯥꯏꯅꯦꯜ ꯃꯦꯆꯇ ꯑꯥꯔꯖꯦꯟꯇꯤꯅꯥ ꯑꯃꯗꯤ ꯁ꯭ꯄꯦꯟ ꯊꯦꯡꯅꯔꯒꯅꯤ꯫ ꯁ꯭ꯇꯦꯠ ꯂꯩꯉꯥꯛꯅ ꯐꯨꯠꯕꯣꯜ ꯄꯥꯝꯖꯕꯁꯤꯡꯒꯤꯗꯃꯛꯇ ꯌꯦꯡꯗꯨꯅ ꯁ꯭ꯀꯨꯜꯁꯤꯡ ꯁꯨꯇꯤ ꯂꯥꯎꯊꯣꯛꯈ꯭ꯔꯤ꯫ ꯑꯃꯁꯨꯡ ꯋꯥꯡꯖꯤꯡ ꯇꯦꯟꯊꯥ ꯕ꯭ꯂꯣꯛ ꯀꯪꯒ꯭ꯔꯦꯁ ꯀꯃꯤꯇꯤꯒꯤ ꯑꯦꯛꯖꯤꯀ꯭ꯌꯨꯇꯤꯚ ꯃꯦꯝꯕꯔꯁꯤꯡꯒꯤ ꯃꯤꯐꯝ ꯑꯃ WTVCCꯒꯤ ꯄ꯭ꯔꯁꯤꯗꯦꯟꯠ ꯁꯒꯣꯜꯁꯦꯝ ꯒꯣꯄꯦꯁꯣꯔ ꯊꯧꯔꯝꯅ ꯃꯄꯨ ꯑꯣꯏꯗꯨꯅ ꯉꯁꯤ ꯈꯣꯡꯖꯣꯝꯗ ꯂꯩꯕ ꯄꯥꯎꯅꯥ ꯃꯦꯃꯣꯔꯤꯌꯦꯜ ꯑꯣꯗꯤꯇꯣꯔꯤꯌꯝꯗ ꯄꯥꯡꯊꯣꯛꯈ꯭ꯔꯤ꯫ ꯈꯨꯔꯨꯝꯖꯔꯤ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯍꯣꯡꯁꯪꯕꯝ ꯂꯤꯔꯦꯜꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯁꯟꯗꯣꯛꯅ ꯄꯤꯖꯔꯤ꯫ ꯐꯤꯐꯥ ꯋꯥꯔꯜ ꯀꯞ 2026ꯀꯤ ꯐꯥꯏꯅꯦꯜ ꯃꯦꯆꯇ ꯑꯥꯔꯖꯦꯟꯇꯤꯅꯥ ꯑꯃꯗꯤ ꯁ꯭ꯄꯦꯟ ꯊꯦꯡꯅꯔꯒꯅꯤ꯫ ꯁ꯭ꯇꯦꯠ ꯂꯩꯉꯥꯛꯅ ꯐꯨꯠꯕꯣꯜ ꯄꯥꯝꯖꯕꯁꯤꯡꯒꯤꯗꯃꯛꯇ ꯌꯦꯡꯗꯨꯅ ꯁ꯭ꯀꯨꯜꯁꯤꯡ ꯁꯨꯇꯤ ꯂꯥꯎꯊꯣꯛꯈ꯭ꯔꯤ꯫ ꯋꯥꯔꯜ ꯑꯁꯤꯗ ꯈ꯭ꯋꯥꯏꯗꯒꯤ ꯆꯥꯎꯅ ꯆꯍꯤ 4-4 ꯀꯥꯟꯅꯗꯨꯅ ꯄꯥꯡꯊꯣꯛꯄ ꯐꯨꯠꯕꯣꯜ ꯃꯁꯥꯟꯅꯒꯤ ꯑꯊꯣꯏ ꯑꯍꯦꯟ ꯇꯥꯟꯅꯔꯤꯕ ꯐꯤꯐꯥ ꯋꯥꯔꯜ ꯀꯞ 2026ꯀꯤ ꯑꯣꯏꯅ ꯉꯁꯤ ꯑꯍꯤꯡ ꯄꯨꯡ 12ꯒ ꯃꯤꯅꯤꯠ 30ꯗ ꯌꯨꯔꯣꯄꯤꯌꯟ ꯆꯦꯝꯄꯤꯌꯟ ꯁ꯭ꯄꯦꯟ ꯑꯃꯗꯤ ꯃꯃꯥꯡꯒꯤ ꯐꯤꯐꯥ ꯋꯥꯔꯜ ꯀꯞꯀꯤ ꯋꯤꯅꯔ ꯑꯣꯏꯈ꯭ꯔꯕ ꯋꯥꯔꯜ ꯆꯦꯝꯄꯤꯌꯟ ꯇꯤꯝ ꯑꯥꯔꯖꯦꯟꯇꯤꯅꯥꯒ ꯐꯥꯏꯅꯦꯜ ꯃꯦꯆ ꯁꯥꯟꯅꯔꯒꯅꯤ꯫ ꯍꯥꯏꯔꯤꯕ ꯐꯤꯐꯥ ꯋꯥꯔꯜ ꯀꯞꯀꯤ ꯐꯥꯏꯅꯦꯜ ꯃꯦꯆ ꯑꯁꯤꯕꯨ ꯐꯨꯠꯕꯣꯜ ꯄꯥꯝꯖꯕꯁꯤꯡꯅ ꯃꯄꯨꯡ ꯐꯥꯅ ꯌꯦꯡꯕ ꯌꯥꯅꯕꯒꯤꯗꯃꯛ ꯃꯅꯤꯄꯨꯔ ꯂꯩꯉꯥꯛꯀꯤ School Education, Higher and Technical Education, Adult Education, SCERTꯒꯤ commissioner ꯀꯝ ꯁꯦꯀ꯭ꯔꯦꯇꯔꯤ ꯅꯤꯡꯊꯧꯈꯣꯡꯖꯝ ꯖꯤꯑꯣꯐ꯭ꯔꯤꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯍꯌꯦꯡ ꯇꯥꯡ 20 ꯑꯁꯤ ꯃꯍꯩꯂꯣꯏꯁꯪ ꯄꯨꯝꯅꯃꯛꯀꯤ ꯑꯣꯏꯅ ꯁꯨꯇꯤ ꯂꯥꯎꯊꯣꯛꯈ꯭ꯔꯦ꯫ ꯋꯥꯡꯖꯤꯡ ꯇꯦꯟꯊꯥ ꯕ꯭ꯂꯣꯛ ꯀꯪꯒ꯭ꯔꯦꯁ ꯀꯃꯤꯇꯤꯒꯤ ꯑꯦꯛꯖꯤꯀ꯭ꯌꯨꯇꯤꯚ ꯃꯦꯝꯕꯔꯁꯤꯡꯒꯤ ꯃꯤꯐꯝ ꯑꯃ WTBCCꯒꯤ ꯄ꯭ꯔꯁꯤꯗꯦꯟꯠ ꯁꯒꯣꯜꯁꯦꯝ ꯒꯣꯄꯦꯁꯣꯔ ꯊꯧꯔꯝꯅ ꯃꯄꯨ ꯑꯣꯏꯗꯨꯅ ꯉꯁꯤ ꯈꯣꯡꯖꯣꯝꯗ ꯂꯩꯕ ꯄꯥꯎꯅꯥ ꯃꯦꯃꯣꯔꯤꯌꯦꯜ ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ ꯑꯊꯣꯏꯕ ꯃꯤꯊꯨꯡꯒꯤ ꯋꯥꯔꯣꯜ ꯄꯤꯔꯗꯨꯅ ꯍꯥꯟꯅꯒꯤ ꯃꯤꯅꯤꯁꯇꯔ ꯃꯣꯏꯔꯥꯡꯊꯦꯝ ꯍꯦꯃꯟꯇꯅ ꯐꯣꯡꯗꯣꯛꯈꯤꯕꯗ, ꯀꯨꯝꯖꯥ 2027ꯀꯤ ꯑꯉꯟꯕ ꯁꯔꯨꯛꯇ ꯄꯥꯡꯊꯣꯛꯂꯕ ꯌꯥꯏ ꯍꯥꯏꯅ ꯄꯥꯅꯔꯤꯕ ꯖꯦꯅꯔꯦꯜ ꯏꯂꯦꯛꯁꯟꯗ ꯀꯪꯒ꯭ꯔꯦꯁꯀꯤ ꯋꯥꯔꯀꯔꯁꯤꯡꯅ ꯈꯝꯕ ꯅꯣꯡꯕꯥꯜꯕꯨ ꯅꯤꯡꯁꯤꯡꯗꯨꯅ ꯏꯂꯦꯛꯁꯟ ꯊꯦꯡꯅꯁꯤ ꯍꯥꯏꯈꯤ꯫ ꯕꯤꯖꯦꯄꯤꯒꯤ ꯀꯦꯟꯗꯤꯗꯦꯠꯁꯤꯡ ꯄꯩꯁꯥ ꯌꯥꯝꯅ ꯄꯥꯏꯔꯦ, ꯃꯤꯌꯥꯝꯗ ꯂꯥꯡ ꯊꯥꯛꯄꯁꯨ ꯌꯥꯝꯅ ꯍꯩꯔꯦ, ꯍꯥꯏꯗꯣꯛꯂꯔꯣꯏꯗꯕ ꯊꯕꯛ ꯃꯌꯥꯝ ꯑꯃꯁꯨ ꯀꯧꯔꯦ꯫ ꯑꯩꯈꯣꯏꯅ ꯃꯈꯣꯏꯕꯨ ꯀꯤꯔꯣꯏꯗꯕꯅꯤ ꯑꯃꯗꯤ ꯃꯈꯣꯏꯒꯤ ꯂꯥꯡꯗ ꯊꯨꯔꯣꯏꯗꯕꯅꯤ ꯍꯥꯏꯔꯗꯨꯅ ꯏꯅꯥꯛ ꯀꯩꯔꯥꯛ ꯈꯨꯟꯕ, ꯅꯨꯄꯤ ꯌꯥꯝꯅ ꯂꯣꯟꯕ ꯅꯣꯡꯕꯥꯟꯕꯨ ꯈꯝꯕꯅ ꯃꯥꯏꯊꯤꯕ ꯄꯤꯈꯤꯕꯒꯨꯝ ꯀꯪꯒ꯭ꯔꯦꯁꯀꯤ ꯋꯥꯔꯀꯔꯁꯤꯡꯅ ꯕꯤꯖꯦꯄꯤ ꯀꯦꯟꯗꯤꯗꯦꯠꯄꯨ ꯃꯥꯏꯊꯤꯕ ꯄꯤꯔꯁꯤ ꯍꯥꯏꯈꯤ꯫ ꯃꯍꯥꯛꯅ ꯃꯈꯥ ꯇꯥꯅ ꯃꯤꯑꯣꯏꯕ ꯑꯣꯏꯕꯅ ꯀꯪꯒ꯭ꯔꯦꯁ ꯄꯥꯔꯇꯤꯁꯨ ꯑꯁꯣꯏꯕ ꯈꯔꯗꯤ ꯂꯩꯔꯝꯕ ꯌꯥꯏ, ꯑꯗꯨꯕꯨ ꯕꯤꯖꯦꯄꯤꯅ ꯂꯩꯉꯥꯛ ꯑꯁꯤꯗ ꯆꯠꯂꯤꯕ ꯂꯤꯆꯠ ꯑꯁꯤꯃꯛꯇꯤ ꯇꯧꯈꯤꯗ꯭ꯔꯤ꯫ ꯕꯤꯖꯦꯄꯤꯅ ꯂꯩꯉꯥꯛ ꯑꯃꯨꯛ ꯄꯥꯏꯔꯛꯂꯕꯗꯤ ꯆꯍꯤ 7 ꯈꯨꯟꯇꯥꯛꯄ ꯑꯃꯨꯛ ꯃꯥꯌꯣꯛꯅꯔꯒꯅꯤ꯫ ꯃꯔꯝ ꯑꯗꯨꯅ ꯀꯪꯒ꯭ꯔꯦꯁ ꯋꯥꯔꯀꯔ ꯈꯨꯗꯤꯡꯃꯛꯅ ꯅꯤꯡꯍꯟꯅꯕ ꯂꯩꯇꯅ ꯕꯤꯖꯦꯄꯤꯕꯨ ꯃꯥꯏꯊꯤꯕ ꯄꯤꯅꯕ ꯍꯣꯠꯅꯔꯁꯤ ꯍꯥꯏꯈꯤ꯫ ꯄꯟꯕ ꯌꯥꯕꯗꯤ ꯉꯁꯤꯒꯤ ꯀꯪꯒ꯭ꯔꯦꯁ ꯋꯥꯔꯀꯔꯁꯤꯡꯒꯤ ꯃꯤꯐꯝꯅ ꯋꯥꯡꯖꯤꯡ ꯇꯦꯟꯊꯥ ꯑꯦꯁꯤꯗ ꯀꯪꯒ꯭ꯔꯦꯁꯀꯤ ꯃꯤꯔꯦꯞ ꯑꯣꯏꯒꯗꯧꯔꯤꯕ ꯍꯥꯟꯅꯒꯤ ꯃꯤꯅꯤꯁꯇꯔ ꯃꯣꯏꯔꯥꯡꯊꯦꯝ ꯍꯦꯃꯟꯇꯒꯤꯗꯃꯛ ꯊꯕꯛ ꯍꯧꯅꯕ ꯋꯥꯔꯦꯞ ꯅꯞꯈꯤꯕꯒ ꯂꯣꯏꯅꯅ ꯕꯤꯖꯦꯄꯤꯅ ꯂꯩꯉꯥꯛ ꯄꯥꯏꯔꯛꯄꯗꯒꯤ ꯊꯋꯥꯏꯅ ꯄꯣꯟꯊꯥ ꯄꯤꯈ꯭ꯔꯕ ꯃꯅꯤꯄꯨꯔꯤꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯍꯧꯖꯤꯛ ꯁꯤ ꯏꯂꯦꯛꯁꯟꯁꯤ ꯂꯥꯛꯀꯗꯧꯔꯤꯕ 2027ꯒꯤ ꯑꯉꯟꯕ ꯄꯥꯔꯠꯇ ꯄꯥꯡꯊꯣꯛꯄ ꯌꯥꯕꯒꯤ ꯄꯨꯝꯅꯃꯛ ꯔꯦꯗꯤ ꯇꯧꯅꯔꯕꯅꯤꯅ ꯋꯥꯡꯖꯤꯡ ꯇꯦꯟꯊꯥꯗꯁꯨ ꯑꯩꯈꯣꯏ ꯐꯖꯅ ꯔꯦꯗꯤ ꯇꯧꯁꯤ꯫ ꯑꯗꯒꯤ ꯏꯂꯦꯛꯁꯟꯁꯤ ꯑꯩꯈꯣꯏꯒꯤꯗꯃꯛꯇꯗꯤ ꯄꯨꯔꯥ ꯑꯁꯥ ꯑꯃꯅꯤ꯫ ꯍꯥꯏꯕꯒꯤ ꯑꯔꯊꯗꯤ ꯑꯩꯈꯣꯏ ꯕꯤꯖꯦꯄꯤ ꯀꯦꯟꯗꯤꯗꯦꯠꯁꯤꯡꯅꯁꯨ ꯑꯩꯈꯣꯏ ꯀꯤꯐꯝ ꯊꯣꯛꯇꯦ꯫ ꯀꯣꯡꯒ꯭ꯔꯦꯁꯀꯤ ꯀꯔꯃꯤ ꯈꯨꯗꯤꯡꯃꯛꯅ ꯏꯂꯦꯛꯁꯟ ꯊꯦꯡꯅꯕ ꯃꯇꯝꯗ ꯈꯝꯕ ꯅꯣꯡꯕꯥꯟꯒꯤ ꯋꯥꯔꯤꯁꯤ ꯅꯤꯡꯁꯤꯡꯂꯒ ꯑꯩꯈꯣꯏ ꯏꯂꯦꯛꯁꯟꯁꯤ ꯊꯦꯡꯅꯒꯗꯕꯅꯤ꯫ ꯅꯣꯡꯕꯥꯟꯁꯤ ꯄꯩꯁꯥꯁꯨ ꯌꯥꯝ ꯄꯥꯏ, ꯅꯨꯄꯤꯁꯨ ꯌꯥꯝꯃꯤ, ꯑꯗꯨꯅꯁꯨ ꯈꯝꯕꯅ ꯌꯥꯝ ꯊꯤꯅ ꯃꯥꯏꯊꯤꯕ ꯄꯤ꯫ ꯑꯗꯨꯒ ꯍꯟꯗꯛꯀꯤ ꯕꯤꯖꯦꯄꯤꯒꯤ ꯀꯦꯟꯗꯤꯗꯦꯠꯁꯤꯡ ꯑꯁꯦ ꯑꯩꯈꯣꯏ ꯀꯣꯡꯒ꯭ꯔꯦꯁꯀꯤ ꯀꯔꯃꯤꯅꯤꯅ ꯈꯝꯕ ꯅꯣꯡꯕꯥꯟꯁꯤ ꯅꯤꯡꯁꯤꯡꯂꯒ ꯑꯩꯈꯣꯏ ꯊꯦꯡꯅꯕ ꯇꯥꯕꯅꯤ꯫ ꯃꯅꯤꯄꯨꯔꯗ ꯏꯁꯨ ꯃꯌꯥꯝ ꯑꯃ ꯂꯩꯌꯦ, ꯑꯃꯠꯇ ꯁꯣꯜꯕ ꯇꯧꯕ ꯉꯝꯗ꯭ꯔꯦ꯫ ꯕꯤꯖꯦꯄꯤꯅ ꯂꯥꯡ ꯊꯥꯛꯑꯦ, ꯃꯗꯨ ꯑꯩꯈꯣꯏ ꯄꯨꯔꯣꯏꯁꯦ꯫ ꯑꯗꯨꯒ ꯑꯃꯅ ꯍꯥꯏꯗꯣꯛꯑꯣꯏꯗꯧꯕ ꯄꯣꯁ ꯃꯌꯥꯝ ꯑꯃ ꯍꯧꯖꯤꯛ ꯀꯧꯔꯤ꯫ ꯑꯗ ꯑꯩꯈꯣꯏꯗ ꯃꯤꯔꯝ ꯁꯣꯔꯤ ꯇꯧꯗꯨꯅ ꯃꯅꯤꯄꯨꯔꯗ ꯇꯪꯗꯨ ꯂꯩꯇꯥꯕ ꯊꯨꯡꯂꯤꯕꯁꯦ, ꯃꯁꯤ ꯃꯥꯏꯊꯤꯕꯤꯅꯕ ꯀꯣꯡꯒ꯭ꯔꯦꯁꯀꯤ ꯀꯔꯃꯤ ꯄꯨꯝꯅꯃꯛꯅ ꯁꯦꯝ ꯁꯥꯗꯅ ꯂꯩꯔꯁꯤ ꯍꯥꯏꯕ ꯋꯥꯐꯝ ꯑꯗꯨ ꯌꯥꯝꯅ ꯀꯟꯅ ꯊꯝꯖꯔꯤ꯫ ꯂꯣꯏꯅ ꯂꯣꯏꯅꯅ ꯂꯥꯛꯀꯗꯧꯔꯤꯕ ꯏꯂꯦꯛꯁꯟ ꯑꯁꯤꯗ ꯀꯔꯤꯒꯨꯝꯕ BJPꯅ ꯑꯃꯨꯛ ꯍꯟꯅ ꯀꯥꯈꯤꯕ ꯇꯥꯔꯕꯗꯤ ꯃꯅꯤꯄꯨꯔꯗ ꯆꯍꯤ 7 ꯈꯨꯟꯇꯥꯛꯄꯗꯣ ꯑꯃꯨꯛ ꯍꯜꯂꯒ ꯈꯨꯟꯇꯥꯛꯄ ꯇꯥꯔꯦ꯫ ꯍꯧꯖꯤꯛ ꯆꯍꯤ 3ꯒ ꯈꯔ ꯍꯦꯟꯖꯜꯂꯦ ꯈꯨꯟꯇꯥꯛꯏꯕ, ꯑꯃꯨꯛꯀ ꯃꯈꯣꯏꯗ ꯁꯛꯇꯤ ꯁꯤꯟꯅꯕꯁꯦ ꯑꯩꯈꯣꯏ ꯃꯊꯧ ꯇꯥꯗꯦ꯫ ꯃꯔꯝ ꯑꯗꯨꯅ ꯀꯣꯡꯒ꯭ꯔꯦꯁꯀꯤ ꯀꯔꯃꯤ ꯄꯨꯝꯅꯃꯛꯅ ꯇꯨꯝꯕ ꯆꯥꯕ ꯈꯪꯗꯕ ꯃꯈꯩ ꯑꯩꯈꯣꯏ ꯃꯥꯏ ꯄꯥꯛꯇꯕ ꯌꯥꯗꯦ, ꯃꯅꯤꯄꯨꯔ ꯀꯟꯗꯕ ꯌꯥꯗꯦ ꯍꯥꯏꯕꯗꯨꯗ ꯑꯩꯈꯣꯏ ꯄꯨꯝꯅꯃꯛ ꯃꯥꯏ ꯑꯣꯟꯁꯤꯟꯃꯤꯟꯅꯔꯁꯤ ꯍꯥꯏꯕ ꯋꯥꯐꯝꯁꯦ ꯍꯥꯏꯐꯦꯠꯇꯪ ꯊꯝꯖꯒꯦ꯫ ꯃꯅꯤꯄꯨꯔꯒꯤ ꯁꯛꯅꯥꯏꯔꯕ ꯐꯤꯜꯝ ꯃꯦꯀꯔ ꯑꯣꯀꯦꯟ ꯑꯃꯛꯆꯝ ꯉꯁꯤ ꯂꯩꯈꯤꯗ꯭ꯔꯦ꯫ ꯁꯛꯅꯥꯏꯔꯕ ꯐꯤꯜꯝ ꯑꯦꯛꯇꯔ ꯑꯃꯁꯨꯡ ꯗꯤꯔꯦꯛꯇꯔ ꯑꯣꯀꯦꯟ ꯑꯃꯛꯆꯝꯅ ꯃꯁꯥꯒꯤ ꯑꯅꯥꯕ ꯑꯃꯅ ꯃꯔꯝ ꯑꯣꯏꯔꯒ ꯉꯁꯤ ꯏꯈꯪ ꯈꯪꯍꯧꯗꯅ ꯂꯩꯈꯤꯗꯕꯅꯤ꯫ ꯁꯛꯅꯥꯏꯔꯕ ꯐꯤꯜꯝ ꯃꯦꯀꯔ ꯑꯁꯤꯅ ꯂꯩꯈꯤꯗꯕꯗ ꯐꯤꯜꯝ ꯐꯣꯔꯝ ꯃꯅꯤꯄꯨꯔꯒꯤ ꯆꯦꯌꯔꯃꯦꯟ ꯏꯟꯆꯥꯔꯖ N ꯁꯨꯔꯖꯤꯠꯀꯥꯟꯇ ꯁꯤꯡ ꯃꯤꯐꯝ ꯃꯄꯨ ꯑꯣꯏꯗꯨꯅ ꯐꯣꯔꯝꯒꯤ ꯃꯌꯥꯏ ꯁꯪꯂꯦꯟꯗ ꯑꯋꯥꯕ ꯐꯣꯡꯗꯣꯛꯄꯒꯤ ꯃꯤꯐꯝ ꯑꯃ ꯐꯝꯈꯤ ꯍꯥꯏꯔꯤ꯫ ꯃꯤꯐꯝ ꯑꯗꯨꯅ ꯂꯩꯈꯤꯗ꯭ꯔꯕꯒꯤ ꯊꯋꯥꯏꯅ ꯏꯪꯅ ꯆꯤꯛꯅ ꯁꯦꯝꯕꯤꯕ ꯃꯄꯨꯒꯤ ꯅꯥꯛꯇ ꯄꯣꯊꯥꯖꯔꯨꯅꯕ ꯃꯤꯅꯤꯠ 2 ꯂꯦꯞꯇꯨꯅ ꯑꯋꯥꯕ ꯐꯣꯡꯗꯣꯛꯈ꯭ꯔꯦ꯫ ꯁꯛꯅꯥꯏꯔꯕ ꯐꯤꯜꯝ ꯃꯦꯀꯔ ꯑꯁꯤꯅ ꯉꯁꯤ ꯑꯌꯨꯛ ꯂꯩꯈꯤꯗ꯭ꯔꯦ ꯍꯥꯏꯕꯒꯤ ꯄꯥꯎ ꯍꯦꯛ ꯇꯥꯕꯒ ꯂꯩꯈꯤꯗ꯭ꯔꯕꯒꯤ ꯌꯨꯝ ꯀꯣꯡꯕ ꯈꯦꯇ꯭ꯔꯤ ꯂꯩꯀꯥꯏꯗ ꯐꯣꯔꯝꯒꯤ ꯆꯦꯌꯔꯃꯦꯟ ꯏꯟꯆꯥꯔꯖ N ꯁꯨꯔꯖꯤꯀꯥꯟꯇ, BV Surjit, vice chairman Khetrimayum ꯀꯤꯁꯣꯔꯀꯨꯃꯥꯔ, Information and Communication Secretary Rakesh Naorem, joint secretary ꯏꯃꯣ ꯌꯨꯝꯅꯥꯝ ꯑꯃꯗꯤ All Manipur Cine Equipment and Handler Associationꯒꯤ president Moirangthem ꯃꯅꯤꯅꯆꯤꯡꯕ ꯐꯤꯜꯝꯒꯤ ꯊꯧꯕꯨꯔꯩꯁꯤꯡ ꯆꯠꯇꯨꯅ ꯂꯩꯈꯤꯗ꯭ꯔꯕꯒꯤ ꯃꯐꯝꯗ ꯍꯩ ꯂꯩ ꯀꯠꯇꯨꯅ ꯏꯀꯥꯏ ꯈꯨꯝꯅꯕꯁꯨ ꯎꯠꯈꯤ ꯍꯥꯏꯔꯤ꯫ BV ꯁꯨꯔꯖꯤꯠꯅ ꯊꯃꯣꯏ ꯁꯣꯛꯅ ꯐꯣꯡꯗꯣꯛꯈꯤꯕꯗ, ꯂꯩꯕꯥꯛ ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ ꯑꯣꯀꯦꯟ ꯑꯃꯛꯆꯝꯅ ꯉꯁꯤ ꯇꯥꯏꯕꯪꯄꯥꯟ ꯊꯥꯗꯣꯛꯇꯨꯅ ꯆꯠꯈꯤꯕ ꯑꯁꯤꯃꯛ ꯐꯤꯜꯝꯒꯤ ꯇꯥꯏꯕꯪꯗ ꯑꯃꯗꯤ ꯈꯨꯟꯅꯥꯏ ꯑꯁꯤꯗ ꯈ꯭ꯋꯥꯏꯗꯒꯤ ꯑꯆꯧꯕ ꯃꯥꯡꯖꯕ ꯑꯃꯅꯤ ꯍꯥꯏꯈꯤ꯫ ꯀꯤꯁꯣꯔꯀꯨꯃꯥꯔꯅ ꯐꯣꯡꯗꯣꯛꯈꯤꯕꯗ, ꯃꯅꯤꯄꯨꯔꯤ ꯐꯤꯜꯝꯒꯤ ꯇꯥꯏꯕꯪꯗ ꯑꯆꯧꯕ ꯃꯐꯝ ꯀꯜꯂꯝꯕ ꯐꯤꯜꯝ ꯃꯦꯀꯔ ꯑꯣꯀꯦꯟ ꯑꯃꯛꯆꯝꯅ ꯂꯩꯈꯤꯗꯕꯁꯤ ꯃꯅꯤꯄꯨꯔꯤ ꯐꯤꯜꯝꯒꯤ ꯑꯣꯏꯅꯗꯤ ꯌꯥꯝꯅ ꯃꯥꯡꯖꯕ ꯑꯃꯅꯤ꯫ ꯃꯅꯤꯄꯨꯔꯤ ꯐꯤꯜꯝ ꯏꯟꯗꯁꯇ꯭ꯔꯤ ꯑꯁꯤꯗ ꯃꯍꯥꯛꯀ ꯂꯣꯏꯅꯅ ꯄꯨꯟꯅ ꯊꯕꯛ ꯇꯧꯗꯨꯅ ꯆꯦꯟꯃꯤꯟ ꯆꯣꯡꯃꯤꯟꯅꯔꯛꯈꯤꯕ ꯃꯅꯤꯄꯨꯔꯒꯤ ꯇꯥꯡꯂꯕ ꯐꯤꯜꯝ ꯃꯦꯀꯔ ꯑꯃꯅꯤ ꯍꯥꯏꯅ ꯐꯣꯡꯗꯣꯛꯈꯤ꯫ ꯃꯅꯤꯄꯨꯔ ꯐꯤꯂꯝꯒꯤ ꯇꯥꯏꯕꯪꯗ ꯑꯆꯧꯕ ꯃꯐꯝ ꯑꯃ ꯀꯟꯕꯤꯔꯝꯕ ꯑꯩꯒꯤ ꯃꯔꯨꯞ ꯁ꯭ꯔꯤ ꯖꯤꯇꯦꯟ ꯑꯃꯥꯛꯆꯝ, ꯐꯤꯂꯝ ꯃꯦꯀꯔ, ꯃꯍꯥꯛ ꯉꯁꯤ ꯂꯩꯈꯤꯗ꯭ꯔꯦ꯫ ꯃꯥꯅ ꯂꯩꯈꯤꯗꯕꯁꯤ ꯑꯩꯈꯣꯏ ꯃꯅꯤꯄꯨꯔ ꯐꯤꯂꯝꯒꯤꯗꯤ ꯌꯥꯝꯅ ꯆꯥꯎꯅ ꯃꯥꯡꯖꯕꯅꯤ꯫ ꯑꯁꯤꯒꯨꯝꯂꯕ ꯅꯨꯃꯤꯠ ꯑꯁꯤꯗ ꯏꯃꯨꯡ ꯃꯅꯨꯡꯒꯤ ꯑꯋꯥꯕꯗ ꯑꯩꯈꯣꯏ ꯐꯤꯂꯝ ꯐꯣꯔꯝꯅ ꯁꯔꯨꯛ ꯌꯥꯖꯔꯤ꯫ ꯑꯩ ꯏꯁꯥꯃꯛ ꯌꯥꯝ ꯅꯨꯡꯉꯥꯏꯖꯗꯦ꯫ ꯑꯩ ꯃꯔꯨꯞ ꯑꯁꯤ ꯃꯇꯝ ꯁꯥꯡꯅ ꯐꯤꯂꯝꯗ ꯑꯩꯈꯣꯏ ꯄꯨꯟꯅ ꯊꯕꯛ ꯇꯧꯗꯨꯅ ꯑꯩꯈꯣꯏ ꯆꯦꯟꯃꯤꯟꯅꯔꯛꯄꯅꯤ꯫ ꯑꯗꯨꯕꯨ ꯉꯁꯤꯗꯤ ꯃꯍꯥꯛ ꯑꯩꯈꯣꯏꯒꯤ ꯃꯌꯥꯝꯒꯤ ꯃꯔꯛꯇꯒꯤ ꯂꯥꯞꯅ ꯆꯠꯈ꯭ꯔꯦ꯫ ꯃꯥꯒꯤ ꯃꯐꯝꯗ ꯑꯩꯈꯣꯏꯅ ꯑꯋꯥꯕ ꯐꯣꯡꯗꯣꯛꯆꯕꯒ ꯂꯣꯏꯅꯅ ꯏꯃꯨꯡ ꯃꯅꯨꯡꯒꯤ ꯑꯋꯥꯕ ꯄꯨꯝꯅꯃꯛ ꯂꯩꯕꯥꯛ ꯃꯌꯥꯝꯅ ꯈꯪꯕꯤꯔꯕ ꯑꯩꯈꯣꯏꯒꯤ ꯏꯌꯥꯝꯕꯁꯤꯅ ꯃꯅꯤꯄꯨꯔ ꯐꯤꯂꯝꯒꯤ ꯂꯥꯏꯕꯟꯗꯒꯤ ꯆꯠꯈꯤꯕ ꯍꯥꯏꯕꯁꯦ ꯑꯩꯈꯣꯏ ꯌꯥꯝ ꯆꯥꯎꯅ ꯃꯥꯡꯖꯕ, ꯃꯦꯟꯁꯤꯟꯕ ꯉꯝꯃꯔꯣꯏꯗꯕ ꯑꯆꯧꯕ ꯑꯍꯣꯡꯕ ꯑꯃ ꯂꯩꯔꯝꯒꯅꯤ ꯍꯥꯏꯕꯁꯤ ꯑꯩꯒꯤ ꯁꯥꯏꯠꯇꯒꯤ ꯑꯃꯗꯤ ꯐꯤꯂꯝ ꯐꯣꯔꯝꯒꯤ ꯁꯥꯏꯠꯇꯒꯤ ꯊꯝꯖꯒꯦ꯫ ꯑꯗꯨꯒ ꯅꯪꯍꯧꯔꯤꯕ ꯏꯃꯨꯡ ꯃꯅꯨꯡꯒꯤ ꯑꯋꯥꯕꯗ ꯑꯩꯈꯣꯏ ꯐꯤꯂꯝ ꯐꯣꯔꯝꯒꯤ ꯁꯥꯏꯠꯇꯒꯤ ꯑꯃꯗꯤ ꯐꯤꯂꯝ ꯇꯧꯗꯣꯔꯤꯕ ꯊꯧꯃꯤꯁꯤꯡ, ꯃꯅꯤꯄꯨꯔ ꯃꯤꯌꯥꯝꯒꯤ ꯃꯥꯏꯀꯩꯗꯒꯤ ꯅꯪꯍꯧꯔꯤꯕ ꯏꯃꯨꯡ ꯃꯅꯨꯡꯒꯤ ꯑꯋꯥꯕꯗꯁꯨ ꯑꯩꯈꯣꯏ ꯊꯃꯣꯏ ꯁꯦꯡꯅ ꯁꯔꯨꯛ ꯌꯥꯖꯔꯤ꯫ ꯁꯤꯃꯒ ꯑꯩ ꯊꯝꯖꯒꯦ꯫ ꯏꯌꯥꯝꯕꯁꯤꯅ ꯃꯄꯨꯒꯤ ꯂꯩꯀꯣꯜꯗ ꯏꯪꯅ ꯆꯤꯛꯅ, ꯇꯥꯏꯕꯪ ꯃꯄꯨꯒꯤ ꯂꯩꯀꯣꯜ ꯏꯪꯅ ꯆꯤꯛꯅ ꯂꯩꯔꯨꯅꯕ ꯍꯥꯏꯅ ꯑꯩꯈꯣꯏ ꯃꯄꯨꯒꯤ ꯃꯐꯝꯗ ꯑꯩꯈꯣꯏ ꯈꯨꯔꯨꯝꯖꯔꯤ꯫ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯅ ꯁꯤꯟꯗꯨꯅ ꯍꯧꯈꯤꯕ ꯖꯨꯟ 21ꯗ ꯀꯛꯆꯤꯡ ꯂꯧꯔꯦꯜ ꯂꯝꯕꯤꯗ ꯂꯩꯕ Grace Cottage Cultural and Educational Development Foundationꯅ ꯀꯛꯆꯤꯡꯗ ꯄꯥꯡꯊꯣꯛꯈꯤꯕ ꯀ꯭ꯂꯥꯁ 3ꯗꯒꯤ ꯀ꯭ꯂꯥꯁ 10 ꯐꯥꯎꯕꯒꯤ ꯃꯍꯩꯔꯣꯏꯁꯤꯡꯒꯤ ꯑꯣꯏꯅ ꯏꯪꯂꯤꯁ ꯑꯃꯗꯤ ꯃꯦꯊꯃꯦꯇꯤꯛꯁꯀꯤ ꯑꯣꯏꯅ ꯄꯥꯡꯊꯣꯛꯄ ꯀꯛꯆꯤꯡ ꯗꯤꯁꯇ꯭ꯔꯤꯛ ꯂꯦꯚꯦꯜ ꯀꯝꯄꯤꯇꯤꯇꯤꯚ ꯑꯦꯛꯖꯥꯃꯤꯅꯦꯁꯟꯁꯀꯤ ꯃꯀꯣꯛ ꯇꯥꯔꯕꯁꯤꯡꯗ ꯃꯅꯥ ꯌꯦꯟꯊꯣꯛꯈ꯭ꯔꯦ꯫ ꯀꯝꯄꯤꯇꯤꯇꯤꯚ ꯑꯦꯛꯖꯥꯃꯤꯅꯦꯁꯟꯁꯤꯡ ꯑꯗꯨꯗꯤ ꯃꯅꯥ ꯌꯦꯟꯊꯣꯛꯄꯒꯤ ꯊꯧꯔꯝ ꯑꯗꯨ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯅ ꯅꯣꯡꯃꯥꯏꯖꯤꯡ ꯈꯨꯗꯤꯡꯒꯤ ꯄꯥꯡꯊꯣꯛꯇꯨꯅ ꯂꯥꯛꯄꯒꯨꯝ ꯁ꯭ꯄꯦꯁꯤꯌꯦꯜ ꯁꯟꯗꯦꯒꯤ 578ꯁꯨꯕ ꯊꯧꯔꯝꯒ ꯂꯣꯏꯅꯅ ꯀꯛꯆꯤꯡ ꯐꯧꯁꯨꯄꯥꯠ ꯂꯩꯀꯥꯏꯗ ꯂꯩꯕ ꯂꯥꯏꯕ꯭ꯔꯦꯔꯤ ꯑꯁꯤꯒꯤ ꯑꯣꯗꯤꯇꯣꯔꯤꯌꯝꯗ ꯄꯥꯡꯊꯣꯛꯈꯤ꯫ ꯊꯧꯔꯝ ꯑꯗꯨꯗ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯗꯣꯅꯔ ꯑꯃꯁꯨ ꯑꯣꯏꯔꯤꯕ ꯚꯨꯕꯣꯟ ꯑꯃꯗꯤ ꯂꯩꯔꯦꯟ ꯕ꯭ꯔꯤꯛꯐꯤꯜ ꯀꯛꯆꯤꯡꯒꯤ ꯃꯄꯨ ꯅꯥꯎꯔꯦꯝ ꯅꯣꯄꯨꯔ ꯁꯤꯡꯅ ꯆꯤꯐ ꯒꯦꯁ, ꯀꯝꯄꯤꯇꯤꯇꯤꯚ ꯑꯦꯛꯖꯥꯃꯤꯅꯦꯁꯟꯁꯤꯡ ꯑꯁꯤꯒꯤ ꯄ꯭ꯔꯥꯏꯖ ꯗꯣꯅꯔꯁꯤꯡ ꯀꯛꯆꯤꯡ ꯐꯧꯁꯨꯄꯥꯠ ꯂꯩꯀꯥꯏꯗꯒꯤ ꯌꯥꯝꯕꯦꯝ ꯁꯇ꯭ꯌ ꯁꯤꯡ, ꯀꯛꯆꯤꯡ ꯇꯨꯔꯦꯜ ꯋꯥꯡꯃꯗꯒꯤ ꯃꯌꯥꯡꯂꯥꯡꯕꯝ ꯁꯅꯥꯇꯣꯟ, ꯀꯛꯆꯤꯡ ꯁꯨꯃꯥꯛ ꯂꯩꯀꯥꯏꯗꯒꯤ ꯁꯂꯥꯝ ꯆꯟꯗ꯭ꯔꯕꯂꯤ, ꯀꯛꯆꯤꯡ ꯋꯥꯏꯔꯤ ꯊꯣꯉꯥꯝ ꯂꯩꯀꯥꯏꯗꯒꯤ ꯃꯣꯏꯔꯥꯡꯊꯦꯝ ꯗꯨꯔꯖꯣꯏ, ꯀꯛꯆꯤꯡ ꯈꯨꯟꯌꯥꯏ ꯂꯩꯀꯥꯏꯗꯒꯤ ꯃꯌꯥꯡꯂꯥꯡꯕꯝ ꯔꯘꯨꯅꯥꯊ, ꯀꯛꯆꯤꯡ ꯋꯥꯏꯔꯤ ꯈꯨꯂꯥꯛꯄꯝ ꯂꯩꯀꯥꯏꯗꯒꯤ ꯃꯌꯥꯡꯂꯥꯡꯕꯝ ꯄꯔꯁꯨꯔꯥꯝ, ꯀꯛꯆꯤꯡ ꯄꯥꯖꯤ ꯂꯩꯀꯥꯏ ꯑꯌꯥꯡꯕꯨꯡ ꯄꯔꯦꯡꯗꯒꯤ ꯌꯦꯟꯗ꯭ꯔꯦꯝꯕꯝ ꯃꯟꯗꯨꯗꯥꯔꯤ ꯑꯃꯁꯨꯡ ꯀꯛꯆꯤꯡ ꯈꯨꯟꯌꯥꯏ ꯂꯩꯀꯥꯏꯗꯒꯤ ꯅꯥꯎꯔꯦꯝ ꯃꯅꯤ ꯗꯦꯕꯤꯅ ꯊꯧꯔꯝ ꯃꯄꯨꯁꯤꯡ ꯑꯣꯏꯈꯤ꯫ ꯏꯪꯂꯤꯁꯀꯤ ꯑꯣꯏꯅ ꯀꯦꯇꯦꯒꯣꯔꯤ 1ꯗ ꯀ꯭ꯂꯥꯁ 8 ꯐꯥꯎꯕ ꯑꯗꯨꯒ ꯀꯦꯇꯦꯒꯣꯔꯤ 2ꯗ ꯀ꯭ꯂꯥꯁ 9 ꯑꯃꯁꯨꯡ 10ꯒꯤ ꯑꯣꯏꯅ ꯄꯥꯡꯊꯣꯛꯈꯤꯕ ꯀꯝꯄꯤꯇꯤꯇꯤꯚ ꯑꯦꯛꯖꯥꯝ ꯑꯗꯨꯗ ꯄꯨꯟꯅ ꯃꯍꯩꯔꯣꯏ 384ꯅ ꯑꯗꯨꯒ ꯃꯦꯊꯃꯦꯇꯤꯛꯁꯀꯤ ꯑꯣꯏꯅ ꯀ꯭ꯂꯥꯁ 6ꯇꯒꯤ 10 ꯐꯥꯎꯕꯒꯤ ꯀ꯭ꯂꯥꯁ ꯋꯥꯏꯁ ꯑꯣꯏꯅ ꯄꯥꯡꯊꯣꯛꯈꯤꯕ ꯀꯝꯄꯤꯇꯤꯇꯤꯚ ꯑꯦꯛꯖꯥꯝ ꯑꯗꯨꯗꯅ ꯃꯍꯩꯔꯣꯏ 431ꯅ ꯁꯔꯨꯛ ꯌꯥꯈꯤ ꯍꯥꯏꯔꯤ꯫ ꯀ꯭ꯂꯥꯁ 8 ꯐꯥꯎꯕꯒꯤ ꯑꯣꯏꯅ ꯄꯥꯡꯊꯣꯛꯈꯤꯕ ꯏꯪꯂꯤꯁꯀꯤ ꯀꯝꯄꯤꯇꯤꯇꯤꯚ ꯑꯦꯛꯖꯥꯝꯗ ꯄꯗꯃ ꯔꯠꯅ ꯏꯪꯂꯤꯁ ꯁ꯭ꯀꯨꯜ ꯀꯛꯆꯤꯡꯒꯤ ꯃꯣꯏꯔꯥꯡꯊꯦꯝ ꯁꯪꯒ꯭ꯔꯤꯂꯥ ꯆꯅꯨꯅ ꯑꯍꯥꯟꯕ ꯃꯅꯥ, ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯕꯤꯗ꯭ꯌꯥ ꯌꯦꯡꯈꯣꯝ, ꯌꯥꯝꯕꯦꯝ ꯄꯥꯔꯤ ꯑꯃꯗꯤ ꯄꯗꯃ ꯔꯠꯅ ꯏꯪꯂꯤꯁ ꯁ꯭ꯀꯨꯜꯒꯤ ꯅꯣꯡꯃꯥꯏꯊꯦꯝ ꯖꯨꯂꯤꯌꯥ ꯗꯦꯕꯤꯅ ꯑꯍꯨꯝꯁꯨꯕ, ꯑꯅꯤꯁꯨꯕ ꯃꯅꯥ, ꯄꯗꯃ ꯔꯠꯅ ꯏꯪꯂꯤꯁ ꯁ꯭ꯀꯨꯜꯒꯤ ꯏꯉꯥꯔꯦꯜ ꯌꯦꯡꯈꯣꯝ, ꯍꯦꯟꯊꯣꯏ ꯍꯩꯔꯥꯡ ꯈꯣꯡꯖꯝ ꯑꯃꯗꯤ ꯂꯥꯏꯁ꯭ꯔꯝ ꯃꯥꯂꯦꯝꯉꯥꯟꯕꯤ ꯆꯅꯨꯅ ꯑꯍꯨꯝꯁꯨꯕ ꯃꯅꯥ ꯐꯪꯈ꯭ꯔꯦ꯫ ꯃꯍꯩꯔꯣꯏꯁꯤꯡ ꯑꯁꯤꯗ ꯀꯛꯆꯤꯡ ꯈꯨꯟꯌꯥꯏ ꯂꯩꯀꯥꯏꯗꯒꯤ ꯑꯦꯝ ꯔꯘꯨꯅꯥꯊꯅ ꯀꯠꯄ ꯃꯌꯥꯡꯂꯥꯡꯕꯝ ꯀ꯭ꯔꯤꯇꯤꯆꯥꯟ ꯁꯤꯡ ꯃꯦꯃꯣꯔꯤꯌꯦꯜ ꯄ꯭ꯔꯥꯏꯖ ꯑꯃꯁꯨꯡ ꯀꯛꯆꯤꯡ ꯐꯧꯁꯨꯄꯥꯠ ꯂꯩꯀꯥꯏꯗꯒꯤ ꯋꯥꯏ ꯁꯇ꯭ꯌ ꯁꯤꯡꯅ ꯀꯠꯄ ꯌꯥꯝꯕꯦꯝ ꯃꯅꯤ ꯑꯦꯟ ꯅꯨꯄꯤꯃꯆꯥ ꯃꯦꯃꯣꯔꯤꯌꯦꯜ ꯄ꯭ꯔꯥꯏꯖ ꯄꯤꯈꯤ꯫ ꯀ꯭ꯂꯥꯁ 9 ꯑꯃꯁꯨꯡ 10ꯒꯤ ꯑꯣꯏꯅ ꯄꯥꯡꯊꯣꯛꯈꯤꯕ ꯏꯪꯂꯤꯁꯀꯤ ꯀꯝꯄꯤꯇꯤꯇꯤꯚ ꯑꯦꯛꯖꯥꯝꯗ ꯄꯗꯃ ꯔꯠꯅ ꯏꯪꯂꯤꯁ ꯁ꯭ꯀꯨꯜ ꯀꯛꯆꯤꯡꯒꯤ ꯃꯍꯩꯔꯣꯏꯁꯤꯡ ꯕꯤꯀꯤ ꯂꯩꯁꯥꯡꯊꯦꯝꯅ ꯑꯍꯥꯟꯕ ꯃꯅꯥ, ꯈ꯭ꯋꯥꯏꯍꯦꯟꯕ ꯈꯦꯇ꯭ꯔꯤꯃꯌꯨꯝꯅ ꯑꯅꯤꯁꯨꯕ ꯃꯅꯥ, ꯅꯥꯎꯔꯦꯝ ꯃꯍꯦꯁ ꯁꯤꯡꯅ ꯑꯍꯨꯝꯁꯨꯕ ꯃꯅꯥ ꯐꯪꯈ꯭ꯔꯦ꯫ ꯃꯍꯩꯔꯣꯏꯁꯤꯡ ꯑꯁꯤꯗ ZEO ꯀꯛꯆꯤꯡꯗ ꯑꯦꯁꯤꯁꯇꯦꯟꯠ ꯏꯟꯁꯄꯦꯛꯇꯔ ꯑꯣꯐ ꯁ꯭ꯀꯨꯜ ꯑꯣꯏꯔꯤꯕ ꯀꯛꯆꯤꯡ ꯄꯥꯖꯤ ꯂꯩꯀꯥꯏꯗꯒꯤ ꯋꯥꯏ ꯂꯣꯀꯦꯟꯗ꯭ꯔꯣꯅ ꯀꯠꯄ ꯌꯦꯟꯗ꯭ꯔꯦꯝꯕꯝ ꯏꯕꯣꯝꯆꯥ ꯁꯤꯡ ꯃꯦꯃꯣꯔꯤꯌꯦꯜ ꯄ꯭ꯔꯥꯏꯖ ꯄꯤꯈꯤ꯫ ꯃꯦꯊꯃꯦꯇꯤꯛꯁ ꯀꯝꯄꯤꯇꯤꯇꯤꯚ ꯑꯦꯛꯖꯥꯝꯗ ꯀ꯭ꯂꯥꯁ 6ꯀꯤ ꯑꯣꯏꯅ ꯒ꯭ꯔꯦꯁ ꯀꯣꯇꯦꯖ ꯑꯦꯀꯥꯗꯃꯤꯒꯤ ꯅꯣꯡꯃꯥꯏꯊꯦꯝ ꯂꯝꯖꯤꯡꯕꯅ ꯑꯍꯥꯟꯕ ꯃꯅꯥ, ꯒ꯭ꯔꯦꯁ ꯀꯣꯇꯦꯖ ꯑꯦꯀꯥꯗꯃꯤ ꯅꯥꯎꯔꯦꯝ ꯇꯣꯝꯊꯤꯡꯉꯥꯟꯕꯅ ꯑꯅꯤꯁꯨꯕ ꯃꯅꯥ, ꯄꯗꯃ ꯔꯠꯅ ꯏꯪꯂꯤꯁ ꯁ꯭ꯀꯨꯜꯒꯤ ꯊꯤꯡꯕꯥꯏꯖꯝ ꯁꯤꯜꯚꯤꯌꯥꯅ ꯑꯍꯨꯝꯁꯨꯕ ꯃꯅꯥ ꯐꯪꯈ꯭ꯔꯦ꯫ ꯃꯍꯩꯔꯣꯏꯁꯤꯡ ꯑꯁꯤꯗꯅ ꯈꯥ ꯃꯅꯤꯄꯨꯔ ꯀꯣꯂꯦꯖ ꯀꯛꯆꯤꯡꯒꯤ ꯔꯤꯇꯥꯌꯔꯗ ꯚꯥꯏꯁ ꯄ꯭ꯔꯤꯟꯁꯤꯄꯥꯜ ꯀꯛꯆꯤꯡ ꯋꯥꯏꯔꯤ ꯊꯣꯉꯥꯝ ꯂꯩꯀꯥꯏꯗꯒꯤ ꯑꯦꯝ ꯗꯨꯔꯖꯣꯏ ꯁꯤꯡꯅ ꯀꯠꯄ ꯃꯣꯏꯔꯥꯡꯊꯦꯝ ꯉꯥꯟꯕ ꯁꯤꯡ ꯃꯦꯃꯣꯔꯤꯌꯦꯜ ꯄ꯭ꯔꯥꯏꯖ ꯄꯤꯈꯤ꯫ ꯀ꯭ꯂꯥꯁ 7ꯒꯤ ꯑꯣꯏꯅ ꯒ꯭ꯔꯦꯁ ꯀꯣꯇꯦꯖ ꯑꯦꯀꯥꯗꯃꯤꯒꯤ ꯈꯦꯇ꯭ꯔꯤꯃꯌꯨꯝ ꯀꯤꯁꯨꯅ ꯑꯍꯥꯟꯕ ꯃꯅꯥ, ꯑꯦꯀꯥꯗꯃꯤ ꯑꯁꯤꯒꯤ ꯅꯥꯎꯔꯦꯝ ꯂꯟꯍꯟꯕꯅ ꯑꯅꯤꯁꯨꯕ ꯃꯅꯥ, ꯄꯗꯃ ꯔꯠꯅ ꯏꯪꯂꯤꯁ ꯁ꯭ꯀꯨꯜꯒꯤ ꯅꯥꯎꯔꯦꯝ ꯈꯥꯒꯦꯝꯕꯅ ꯑꯍꯨꯝꯁꯨꯕ ꯃꯅꯥ ꯐꯪꯈ꯭ꯔꯦ꯫ ꯃꯍꯩꯔꯣꯏꯁꯤꯡ ꯑꯁꯤꯗꯅ ꯀꯛꯆꯤꯡ ꯁꯨꯃꯥꯛ ꯂꯩꯀꯥꯏꯗꯒꯤ ꯑꯦꯁ ꯆꯟꯗ꯭ꯔꯕꯂꯤ ꯗꯦꯕꯤꯅ ꯀꯠꯄ ꯁꯂꯥꯝ ꯀꯨꯂꯕꯤꯗꯨ ꯁꯤꯡ ꯃꯦꯃꯣꯔꯤꯌꯦꯜ ꯄ꯭ꯔꯥꯏꯖ ꯄꯤꯈꯤ꯫ ꯃꯦꯊꯃꯦꯇꯤꯛꯁꯀꯤ ꯑꯣꯏꯅ ꯀ꯭ꯂꯥꯁ 8ꯀꯤ ꯑꯣꯏꯅ ꯄꯗꯃ ꯔꯠꯅ ꯏꯪꯂꯤꯁ ꯁ꯭ꯀꯨꯜꯒꯤ ꯄ꯭ꯔꯤꯟꯁꯟ ꯃꯣꯏꯔꯥꯡꯊꯦꯝꯅ ꯑꯍꯥꯟꯕ ꯃꯅꯥ, ꯃꯥꯔꯇꯤꯟ ꯒ꯭ꯔꯥꯃꯔ ꯁ꯭ꯀꯨꯜ ꯀꯛꯆꯤꯡꯒꯤ ꯕ꯭ꯔꯤꯂꯤꯌꯟ ꯃꯣꯏꯔꯥꯡꯊꯦꯝꯅ ꯑꯅꯤꯁꯨꯕ ꯃꯅꯥ, ꯒ꯭ꯔꯦꯁ ꯀꯣꯇꯦꯖ ꯑꯦꯀꯥꯗꯃꯤꯒꯤ ꯈꯦꯇ꯭ꯔꯤꯃꯌꯨꯝ ꯄꯥꯂꯤꯟ ꯁꯤꯡꯅ ꯑꯍꯨꯝꯁꯨꯕ ꯃꯅꯥ ꯐꯪꯈ꯭ꯔꯦ꯫ ꯃꯍꯩꯔꯣꯏꯁꯤꯡ ꯑꯁꯤꯗ ꯀꯛꯆꯤꯡ ꯈꯨꯟꯌꯥꯏ ꯂꯩꯀꯥꯏꯗꯒꯤ ꯑꯦꯟ ꯙꯅꯦꯁꯣꯔ ꯁꯤꯡꯅ ꯀꯠꯄ ꯅꯥꯎꯔꯦꯝ ꯒꯤꯔꯤꯙꯥꯔꯤ ꯁꯤꯡ ꯃꯦꯃꯣꯔꯤꯌꯦꯜ ꯄ꯭ꯔꯥꯏꯖ ꯄꯤꯈꯤ꯫ ꯃꯦꯊꯃꯦꯇꯤꯛꯁꯀꯤ ꯑꯣꯏꯅ ꯀ꯭ꯂꯥꯁ 9ꯒꯤ ꯑꯣꯏꯅ ꯄꯗꯃ ꯔꯠꯅ ꯏꯪꯂꯤꯁ ꯁ꯭ꯀꯨꯜꯒꯤ ꯃꯍꯩꯔꯣꯏꯁꯤꯡ ꯅꯥꯎꯔꯦꯝ ꯍꯣꯃꯔ ꯁꯤꯡꯅ ꯑꯍꯥꯟꯕ ꯃꯅꯥ, ꯑꯦꯂꯦꯛꯁ ꯃꯌꯥꯡꯂꯝꯕꯝ ꯑꯃꯁꯨꯡ ꯈ꯭ꯋꯥꯏꯍꯦꯟꯕ ꯈꯦꯇ꯭ꯔꯤꯃꯌꯨꯝ ꯑꯅꯤꯅ ꯑꯅꯤꯁꯨꯕ ꯃꯅꯥ, ꯊꯣꯡꯒ꯭ꯔꯥꯝ ꯖꯨꯂꯤꯌꯥ ꯗꯦꯕꯤ ꯑꯃꯁꯨꯡ ꯅꯥꯎꯔꯦꯝ ꯗꯣꯅꯥꯜ ꯁꯤꯡ ꯑꯅꯤꯅ ꯑꯍꯨꯝꯁꯨꯕ ꯃꯅꯥ ꯐꯪꯈ꯭ꯔꯦ꯫ ꯃꯍꯩꯔꯣꯏꯁꯤꯡ ꯑꯁꯤꯗ ꯈꯥ ꯃꯅꯤꯄꯨꯔ ꯀꯣꯂꯦꯖ ꯀꯛꯆꯤꯡꯒꯤ ꯔꯤꯇꯥꯌꯔ ꯄ꯭ꯔꯤꯟꯁꯤꯄꯥꯜ ꯑꯦꯝ ꯁꯅꯥꯇꯣꯟ ꯁꯤꯡꯅ ꯀꯠꯄ ꯃꯌꯥꯡꯂꯝꯕꯝ ꯏꯕꯣꯍꯜ ꯁꯤꯡ ꯃꯦꯃꯣꯔꯤꯌꯦꯜ ꯄ꯭ꯔꯥꯏꯖ ꯄꯤꯈꯤ꯫ ꯃꯦꯊꯃꯦꯇꯤꯛꯁ ꯀ꯭ꯂꯥꯁ 10ꯒꯤ ꯑꯣꯏꯅ ꯄꯗꯃ ꯔꯠꯅ ꯏꯪꯂꯤꯁ ꯁ꯭ꯀꯨꯜꯒꯤ ꯕ꯭ꯔꯍꯃꯆꯥꯔꯤ ꯃꯌꯨꯝ ꯗꯁꯔꯥ ꯁꯔꯃꯅ ꯑꯍꯥꯟꯕ ꯃꯅꯥ, ꯒ꯭ꯔꯦꯁ ꯀꯣꯇꯦꯖ ꯑꯦꯀꯥꯗꯃꯤꯒꯤ ꯅꯥꯎꯔꯦꯝ ꯂꯣꯌꯥꯂꯦꯝꯕꯤ ꯗꯦꯕꯤꯅ ꯑꯅꯤꯁꯨꯕ ꯃꯅꯥ, ꯑꯗꯨꯒ ꯄꯗꯃ ꯔꯠꯅ ꯏꯪꯂꯤꯁ ꯁ꯭ꯀꯨꯜꯒꯤ ꯅꯤꯀꯣꯜ ꯃꯌꯥꯡꯂꯝꯕꯝꯅ ꯑꯍꯨꯝꯁꯨꯕ ꯃꯅꯥ ꯐꯪꯈ꯭ꯔꯦ꯫ ꯃꯍꯩꯔꯣꯏꯁꯤꯡ ꯑꯁꯤꯗꯅ ꯀꯛꯆꯤꯡ ꯋꯥꯏꯔꯤꯗꯒꯤ ꯑꯦꯝ ꯄꯔꯁꯨꯔꯥꯝ ꯁꯤꯡꯅ ꯄꯤꯕ ꯅꯤꯀꯣꯜ ꯐꯥꯎꯟꯗꯦꯁꯟ ꯄ꯭ꯔꯥꯏꯖ ꯄꯤꯈꯤ꯫ ꯀꯦꯇꯦꯒꯣꯔꯤꯁꯤꯡ ꯑꯁꯤꯒꯤ ꯄꯨꯟꯅ ꯃꯍꯩꯔꯣꯏ 89ꯗꯁꯨ ꯀꯟꯁꯣꯂꯦꯁꯟ ꯄ꯭ꯔꯥꯏꯖ ꯄꯤꯈꯤ ꯍꯥꯏꯅ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯁꯦꯀ꯭ꯔꯦꯇꯔꯤ ꯈꯦꯇ꯭ꯔꯤꯃꯌꯨꯝ ꯖꯣꯏꯀꯨꯃꯥꯔꯅ ꯐꯣꯡꯗꯣꯔꯛꯂꯤ꯫ K1 Institute of Aviation and Soft Skill Training Khangabok branch Thoubal ꯗꯤꯁꯇ꯭ꯔꯤꯛꯀꯤ ꯑꯍꯨꯝꯂꯛꯁꯨꯕ ꯃꯄꯣꯠ ꯀꯨꯝꯑꯣꯟ ꯊꯧꯔꯝ ꯉꯁꯤ ꯄꯥꯡꯊꯣꯛꯈ꯭ꯔꯦ꯫ ꯊꯧꯔꯝ ꯑꯗꯨꯒꯤ ꯁꯔꯨꯛ ꯑꯃ ꯑꯣꯏꯅ ꯏꯟꯁꯇꯤꯇ꯭ꯌꯨꯠ ꯑꯁꯤꯅ ꯁꯤꯜꯂꯒ ꯍꯧꯈꯤꯕ ꯏꯪ 2025ꯒꯤ ꯑꯣꯛꯇꯣꯕꯔ 12ꯗ ꯄꯥꯡꯊꯣꯛꯈꯤꯕ ꯀ꯭ꯂꯥꯁ 3ꯗꯒꯤ ꯀ꯭ꯂꯥꯁ 10 ꯐꯥꯎꯕꯒꯤ ꯃꯍꯩꯔꯣꯏꯁꯤꯡꯒꯤ ꯏꯪꯂꯤꯁ ꯑꯃꯁꯨꯡ ꯍꯤꯟꯗꯤ ꯂꯣꯜ ꯆꯥꯡꯗꯝꯅꯕꯒꯤ ꯃꯀꯣꯛ ꯃꯊꯪ ꯇꯥꯈ꯭ꯔꯕ ꯃꯍꯩꯔꯣꯏꯁꯤꯡꯗ ꯃꯅꯥ ꯃꯊꯨꯝꯁꯤꯡ ꯌꯦꯟꯊꯣꯛꯈꯤ꯫ ꯊꯧꯔꯝ ꯑꯗꯨꯗ ꯃꯅꯤꯄꯨꯔ ꯂꯩꯉꯥꯛꯀꯤ ꯍꯣꯝ ꯃꯤꯅꯤꯁꯇꯔ ꯑꯃꯁꯨꯡ ꯌꯥꯁꯀꯤ ꯃꯤꯅꯤꯁꯇꯔ ꯒꯣꯕꯤꯟꯗꯥꯁ ꯀꯣꯟꯊꯧꯖꯝꯅ ꯆꯤꯐ ꯒꯦꯁ, K1 ꯑꯦꯚꯤꯌꯦꯁꯟꯒꯤ ꯄꯥꯎꯇꯥꯛꯂꯣꯏ ꯂꯥꯏꯁ꯭ꯔꯝ ꯁꯣꯃꯔꯦꯟꯗ꯭ꯔꯅ ꯄ꯭ꯔꯁꯤꯗꯦꯟꯠ, ꯑꯗꯨꯒ ꯁꯣꯁꯤꯌꯦꯜ ꯋꯥꯔꯀꯔ ꯑꯃꯁꯨꯡ ꯑꯦꯖꯨꯀꯦꯁꯅꯤꯁ꯭ꯠ ꯗꯣꯛꯇꯔ ꯔꯣꯃꯦꯟ ꯀꯨꯃꯥꯔ ꯈꯨꯟꯗ꯭ꯔꯥꯛꯄꯝ, ꯏꯟꯗꯤꯌꯥ ꯒꯚꯔꯟꯃꯦꯟꯠꯀꯤ ꯂꯦꯕꯔ ꯑꯦꯟꯗ ꯑꯦꯝꯄ꯭ꯂꯣꯏꯃꯦꯟꯠ ꯃꯤꯅꯤꯁꯇ꯭ꯔꯤꯒꯤ ꯑꯦꯝꯄ꯭ꯂꯣꯏꯃꯦꯟꯠ ꯗꯥꯏꯔꯦꯛꯇꯣꯔꯦꯠꯇ ꯗꯤꯄ꯭ꯌꯨꯇꯤ ꯗꯥꯏꯔꯦꯛꯇꯔ ꯑꯣꯏꯔꯤꯕ ꯅꯤꯡꯊꯧꯖꯝ ꯑꯖꯤꯠ ꯁꯤꯡ ꯑꯃꯗꯤ MSPDCL ꯊꯧꯕꯥꯜꯒꯤ ꯗꯤꯄ꯭ꯌꯨꯇꯤ ꯖꯦꯅꯔꯦꯜ ꯃꯦꯅꯦꯖꯔ ꯁꯟꯖꯤꯠ ꯀꯨꯃꯥꯔ ꯈꯨꯟꯗ꯭ꯔꯥꯛꯄꯝꯅ ꯒꯦꯁ꯭ꯠ ꯑꯣꯐ ꯑꯣꯅꯔꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯒ ꯃꯔꯤ ꯂꯩꯅꯅ ꯆꯤꯐ ꯒꯦꯁ꯭ꯠꯀꯤ ꯋꯥꯔꯣꯜ ꯄꯤꯔꯗꯨꯅ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈꯤꯕꯗ, ꯂꯝꯗꯝ ꯑꯁꯤꯗ ꯊꯕꯛ ꯐꯪꯗꯕ ꯑꯋꯥꯕ ꯀꯌꯥ ꯃꯥꯌꯣꯛꯅꯔꯤꯕꯁꯤ ꯈꯔꯗ ꯑꯣꯏꯔꯕꯁꯨ ꯀꯣꯛꯅꯕ ꯊꯕꯛ ꯊꯤꯕꯒꯤ ꯋꯥꯈꯜꯂꯣꯟ ꯑꯁꯤꯈꯛ ꯅꯠꯇꯅ ꯊꯕꯛ ꯄꯤꯕ ꯉꯝꯒꯦ ꯍꯥꯏꯅ ꯈꯟꯕꯒꯤ ꯋꯥꯈꯜ ꯂꯩꯔꯛꯄ ꯗꯔꯀꯥꯔ ꯌꯥꯝꯅ ꯑꯣꯏꯔꯤ꯫ ꯃꯁꯤꯃꯛ K1 Institute of Aviation and Soft Skill Trainingꯅ ꯃꯅꯤꯄꯨꯔꯒꯤ ꯃꯐꯝ ꯀꯌꯥꯒꯤ ꯏꯟꯈꯠꯂꯛꯂꯤꯕ ꯅꯍꯥꯁꯤꯡꯕꯨ ꯊꯕꯛ ꯄꯤꯅꯅꯕ ꯍꯣꯠꯅꯔꯤꯕ ꯑꯁꯤꯃꯛ ꯈꯨꯗꯝ ꯑꯃꯅꯤ ꯍꯥꯏꯈꯤ꯫ ꯑꯦꯚꯤꯌꯦꯁꯟꯒꯤ ꯏꯟꯁꯇꯤꯇ꯭ꯌꯨꯁꯟ ꯇꯧꯕ ꯀꯥꯟꯗ ꯑꯉꯥꯡ ꯃꯌꯥꯝ ꯑꯃ ꯃꯊꯪ ꯃꯊꯪ ꯇꯝꯕ ꯂꯥꯛꯑꯦ꯫ ꯑꯗꯣ ꯃꯦꯟꯂꯤ ꯍꯥꯏꯔꯤꯕ ꯏꯟꯇꯔꯚ꯭ꯌꯨ ꯃꯌꯥꯝꯁꯦ ꯑꯩꯈꯣꯏꯗ ꯄꯤꯔꯤꯕ ꯒꯥꯏꯗꯁꯦ ꯐꯪꯉꯒꯁꯨ ꯃꯈꯣꯏꯅ ꯂꯦꯡꯒ꯭ꯋꯦꯖꯀꯤ ꯀꯝꯃꯨꯅꯤꯀꯦꯁꯟ ꯁ꯭ꯀꯤꯜꯁꯦ ꯌꯥꯝ ꯋꯥꯠꯂꯕ, ꯏꯪꯂꯤꯁ ꯉꯥꯡꯕ ꯍꯩꯇꯕ, ꯑꯗꯒꯤ ꯍꯤꯟꯗꯤ ꯉꯥꯡꯅꯕ ꯍꯩꯔꯛꯇꯕ, ꯑꯗꯨꯒ ꯏꯟꯇꯔꯚ꯭ꯌꯨ ꯐꯝꯕ ꯃꯇꯝꯗꯗꯤ ꯃꯅꯤꯄꯨꯔꯤ ꯂꯣꯟꯗ ꯍꯪꯕ ꯅꯠꯇꯕꯅꯤꯅ ꯏꯪꯂꯤꯁꯇ ꯍꯪꯕ ꯑꯃꯗꯤ ꯍꯤꯟꯗꯤꯗ ꯍꯪꯕ ꯃꯌꯥꯝꯁꯤꯗ ꯑꯉꯥꯡ ꯃꯌꯥꯝꯁꯦ ꯃꯈꯣꯏꯒꯤ ꯀꯩꯅꯣ ꯃꯌꯥꯝꯗ ꯄꯤꯕ ꯉꯝꯗꯕꯁꯤꯗꯤ ꯑꯩ ꯋꯥꯈꯜꯗ ꯈꯜꯂꯤ꯫ ꯑꯗꯨ ꯑꯣꯏꯇꯥꯔꯗꯤ ꯑꯩꯈꯣꯏꯒꯤꯗ ꯃꯈꯣꯏꯅ ꯋꯥꯠꯂꯤꯁꯦ ꯍꯥꯏꯔꯤꯕ ꯑꯦꯚꯤꯌꯦꯁꯟꯒꯤ ꯏꯟꯗꯁꯇ꯭ꯔꯤꯒꯤ ꯁꯦꯛꯇꯔꯁꯤꯗ ꯃꯥ ꯃꯥꯒꯤ ꯗꯤꯄꯥꯔꯠꯃꯦꯟꯗ ꯆꯠꯅꯅꯕ ꯍꯣꯠꯅꯕꯗ ꯑꯩꯈꯣꯏꯅ ꯁ꯭ꯇꯗꯤ ꯃꯦꯇꯔꯤꯌꯦꯜꯁꯤꯡꯗꯣ ꯄꯤꯕꯗꯗꯤ ꯃꯈꯣꯏ ꯄꯤꯛ ꯑꯞ ꯇꯧꯕ ꯉꯝꯃꯤ꯫ ꯃꯈꯣꯏꯗ ꯋꯥꯠꯂꯤꯁꯦ ꯂꯦꯡꯒ꯭ꯋꯦꯖꯀꯤ ꯄ꯭ꯔꯣꯕ꯭ꯂꯦꯝꯁꯤꯅꯤ꯫ ꯍꯤꯟꯗꯤ ꯉꯥꯡꯕ ꯍꯩꯇꯕ, ꯏꯪꯂꯤꯁ ꯉꯥꯡꯕ ꯍꯩꯇꯕꯁꯤꯅꯤ ꯑꯩꯉꯣꯟꯗ ꯐꯥꯎꯔꯛꯈꯤ꯫ ꯑꯗꯨꯗꯒꯤ ꯑꯩꯅ 2025ꯀꯤ ꯑꯣꯛꯇꯣꯕꯔꯒꯤ ꯗꯦꯠ 12 ꯑꯗꯨꯋꯥꯏꯗ ꯑꯣꯏꯔꯝꯒꯗꯕ ꯃꯥꯜꯂꯤ꯫ ꯁꯤꯗ ꯀꯝꯄꯤꯇꯤꯁꯟ ꯑꯃ ꯑꯩ ꯂꯩꯕꯤꯔꯤꯕ ꯁꯥꯔ ꯁꯣꯃꯔꯦꯟꯗ꯭ꯔꯣ, ꯑꯗꯨꯒ ꯑꯩꯕꯨ ꯒꯥꯏꯗ ꯇꯧꯕꯤꯔꯤꯕ ꯑꯣꯖꯥ ꯁꯥꯔ ꯕ꯭ꯔꯣꯖꯦꯟꯗ꯭ꯔꯣ, ꯍꯤꯟꯗꯤꯒꯤ ꯂꯩꯕꯤꯔꯤꯕ, ꯑꯗꯨꯒ ꯁꯥꯔ ꯑꯁꯣꯛ, ꯃꯌꯥꯝꯁꯦ ꯄꯨꯟꯁꯤꯜꯂꯀꯥꯟꯗ ꯑꯩꯈꯣꯏ ꯍꯧꯖꯤꯛ ꯂꯩꯔꯤꯕ ꯁꯤꯁꯇꯦꯝꯁꯤꯗ ꯑꯩꯈꯣꯏ ꯈ꯭ꯋꯥꯏꯗꯒꯤ ꯁꯣꯏꯔꯤꯁꯦ ꯂꯦꯡꯒ꯭ꯋꯦꯖꯀꯤ ꯄ꯭ꯔꯣꯕ꯭ꯂꯦꯝꯅꯤ꯫ ꯑꯗꯨ ꯑꯣꯏꯇꯥꯔꯗꯤ ꯂꯦꯡꯒ꯭ꯋꯦꯖ ꯗꯦ ꯍꯥꯏꯅ ꯃꯤꯡꯊꯣꯜꯂꯒ ꯏꯪꯂꯤꯁ ꯑꯃꯗꯤ ꯍꯤꯟꯗꯤꯒꯤ ꯑꯣꯏꯕ ꯀꯝꯄꯤꯇꯤꯁꯟ ꯑꯃ ꯁꯤꯟꯁꯦ ꯍꯥꯏꯗꯅ ꯑꯩꯈꯣꯏ K1 ꯑꯦꯚꯤꯌꯦꯁꯟꯒꯤ ꯂꯩꯕꯤꯔꯤꯕ ꯑꯦꯗꯚꯥꯏꯖꯔꯁꯤꯡ ꯑꯩꯈꯣꯏ ꯃꯌꯥꯝ ꯄꯨꯟꯅ ꯇꯥꯟꯅꯔꯒ ꯍꯧꯈꯤꯕ 2025ꯇ ꯂꯦꯡꯒ꯭ꯋꯦꯖ ꯗꯦ ꯍꯥꯏꯅ ꯃꯤꯡꯊꯣꯜꯂꯒ ꯍꯥꯏꯔꯤꯕ ꯀꯝꯄꯤꯇꯤꯁꯟꯗꯨ ꯁꯤꯟꯈꯤ꯫ ꯑꯗꯨꯒꯤ ꯁꯤꯟꯈꯤꯕꯒꯤ ꯄ꯭ꯔꯥꯏꯖꯅꯤ ꯉꯁꯤ ꯌꯦꯟꯒꯗꯧꯔꯤꯕꯁꯦ꯫ ꯑꯩꯈꯣꯏ ꯃꯇꯝ ꯌꯥꯝ ꯀꯨꯏꯅ ꯂꯧꯖꯈꯤ꯫ ꯃꯅꯤꯄꯨꯔꯤꯗ ꯏꯍꯥꯟ ꯍꯥꯟꯅ ꯍꯤꯟꯗꯤꯒꯤ ꯂꯦꯡꯒ꯭ꯋꯦꯖꯇ ꯀꯝꯄꯤꯇꯤꯁꯟ ꯁꯤꯟꯕꯁꯦ ꯑꯩꯈꯣꯏ K1 ꯑꯦꯚꯤꯌꯦꯁꯟꯒꯤ ꯏꯍꯥꯟ ꯍꯥꯟꯅ꯫ ꯃꯅꯤꯄꯨꯔꯤꯒꯤ ꯁꯤꯟꯕ ꯌꯥꯎꯈ꯭ꯔꯦ, ꯏꯪꯂꯤꯁꯀꯤ ꯁꯤꯟꯕ ꯌꯥꯎꯈ꯭ꯔꯦ꯫ ꯀꯔꯤꯒꯤꯅꯣ ꯍꯥꯏꯀꯥꯟꯗ ꯑꯩꯈꯣꯏꯅ ꯁꯤꯗꯒꯤ ꯊꯣꯛꯈ꯭ꯔꯀꯥꯟꯗ ꯑꯦꯅꯤ ꯃꯈꯜꯒꯤ ꯏꯟꯇꯔꯚ꯭ꯌꯨ, ꯑꯩꯒꯤ ꯀꯦꯔꯤꯌꯔꯁꯤ ꯑꯩꯅ ꯁꯦꯝꯃꯦ꯫ ꯀꯔꯝꯕ ꯂꯦꯡꯒ꯭ꯋꯦꯖꯅꯣ ꯍꯥꯏꯔꯒ ꯕꯦꯡꯒꯣꯂꯤ ꯍꯥꯏꯔꯤꯕ ꯂꯦꯡꯒ꯭ꯋꯦꯖꯁꯤꯅ꯫ Because I learned Bengali as my third language when I was in the school. ꯑꯩꯅ ꯁ꯭ꯀꯨꯜꯗ ꯂꯩꯕ ꯃꯇꯝꯗ ꯕꯦꯡꯒꯣꯂꯤꯁꯦ ꯑꯩꯒꯤ ꯊꯥꯔꯠ ꯂꯦꯡꯒ꯭ꯋꯦꯖ ꯑꯣꯏꯅ ꯇꯝꯃꯦ꯫ ꯑꯗꯨꯅ ꯃꯅꯤꯄꯨꯔꯒꯤ ꯄꯩꯁꯥ ꯄꯥꯏꯕ ꯃꯌꯥꯝ ꯑꯃꯅ ꯒꯦꯁꯀꯤ ꯏꯟꯇꯔꯚ꯭ꯌꯨ ꯇꯧꯋꯦ꯫ ꯑꯩꯅ ꯔꯤꯖꯟ ꯋꯥꯔꯤꯁꯤ 1984ꯒꯤ ꯋꯥꯔꯤꯅꯤ꯫ 84 ꯒꯦꯁꯀꯤ ꯏꯟꯇꯔꯚ꯭ꯌꯨ ꯇꯧꯕ ꯃꯇꯝꯗ there were more than 11 candidates. They were all mature, well-to-do family, very rich people were also there. ꯄꯩꯁꯥ ꯄꯥꯏꯕ ꯃꯌꯥꯝꯁꯨ ꯃꯣꯏꯁꯨ ꯂꯩꯔꯝꯃꯤ꯫ ꯂꯩꯔꯝꯕ ꯀꯥꯟꯗ ꯑꯩꯁꯤ ꯏꯪꯂꯤꯁ ꯇꯧꯔꯦ꯫ ꯑꯩ ꯎꯅꯔ ꯃꯇꯝ, at that time ꯑꯩꯁꯤ BA pass ꯇꯧꯔꯦ꯫ BA pass ꯇꯧꯔꯦ꯫ ꯑꯩꯒꯤ ꯑꯪꯀꯜ ꯑꯃꯒꯤ ꯃꯃꯤꯡꯗ ꯑꯦꯄ꯭ꯂꯥꯏ ꯇꯧꯔꯦ꯫ ꯇꯧꯔꯀꯥꯟꯗ ꯑꯩꯅ ꯑꯩꯒꯤ ꯏꯟꯇꯔꯚ꯭ꯌꯨꯁꯤ ꯕꯦꯂꯦꯚ꯭ꯌꯨ ꯍꯥꯏꯕ ꯒꯧꯍꯥꯇꯤ ꯍꯣꯇꯦꯜꯗ ꯇꯧꯒꯅꯤ꯫ ꯑꯩꯒꯤ ꯑꯪꯀꯜꯁꯤ ꯊꯥꯏ꯫ ꯑꯪꯀꯜꯁꯤ ꯊꯥꯔꯨꯕ ꯃꯇꯝꯗ ꯑꯪꯀꯜꯁꯤꯅ ꯃꯥ ꯂꯦꯡꯒ꯭ꯋꯦꯖꯁꯤ ꯀꯝꯃꯨꯅꯤꯀꯦꯠ ꯇꯧꯕ ꯃꯇꯝꯗ ꯃꯥꯁꯤ ꯈꯤꯇꯪ ꯃꯈꯣꯏꯗ ꯁꯦꯇꯤꯁꯐꯥꯏ ꯑꯣꯏꯗꯕ꯫ ꯑꯣꯐꯤꯁꯥꯔꯁꯤꯡꯗꯨꯒ ꯑꯩ ꯋꯥꯔꯤ ꯁꯥꯟꯅꯕꯗꯗꯤ ꯁꯦꯇꯤꯁꯐꯥꯏ ꯂꯣꯏꯅ ꯑꯣꯏꯔꯦ꯫ ꯕꯠ ꯋꯦꯔꯦꯁ ꯑꯩꯈꯣꯏꯒꯤ ꯀꯦꯟꯗꯤꯗꯦꯠꯇꯨ ꯊꯥꯗꯣꯛꯄ ꯃꯇꯝꯗꯗꯤ they were not convinced whether he would be able to run the business properly or not. ꯑꯗꯣ ꯑꯃꯨꯛ ꯍꯟꯅ ꯃꯇꯝꯗꯨꯒꯤ ꯑꯩꯈꯣꯏꯒꯤ ꯃꯪꯂꯥꯟ ꯑꯃ ꯂꯩꯔꯀꯥꯟꯗ ꯃꯪꯂꯥꯟꯗꯨꯕꯨ ꯑꯩꯈꯣꯏ ꯇꯥꯟꯅꯕ, ꯄꯔꯁꯨ ꯇꯧꯕꯗꯨꯅ ꯑꯩꯈꯣꯏ ꯌꯥꯝ ꯗꯔꯀꯥꯔ ꯑꯣꯏ꯫ ꯑꯗꯨꯅ ꯋꯥꯈꯜꯗ, ꯑꯁꯥꯗ ꯐꯖꯅ ꯑꯗꯨꯒꯨꯝꯕ ꯑꯆꯧꯕ ꯃꯪꯂꯥꯟ ꯀꯌꯥ ꯃꯪꯖꯕ ꯑꯃꯁꯨꯡ ꯃꯪꯂꯥꯟꯗꯨ ꯐꯪꯅꯕ ꯍꯣꯠꯅꯕ ꯑꯗꯨꯒꯨꯝꯕ ꯑꯩ ꯏꯅꯥꯎꯅꯤ ꯍꯥꯏꯖꯅꯤꯡꯉꯤ꯫ ꯑꯗꯨꯅ ꯑꯗꯨꯒꯨꯝꯕ ꯃꯥꯅ ꯃꯥꯒꯤ ꯃꯪꯂꯥꯟ, ꯃꯥꯅ ꯈꯟꯖꯔꯝꯕ ꯃꯪꯂꯥꯟꯗꯨꯒꯤ ꯁꯔꯨꯛ ꯑꯃ ꯑꯣꯏꯅ ꯉꯁꯤꯗꯤ ꯃꯪꯐꯥꯎꯅꯕ ꯑꯣꯏꯅ ꯉꯁꯤ ꯑꯩꯈꯣꯏ K1 ꯑꯦꯚꯤꯌꯦꯁꯟꯒꯤ ꯑꯍꯨꯝꯂꯛ ꯁꯨꯕ ꯐꯥꯎꯟꯗꯦꯁꯟ ꯗꯦ ꯄꯥꯡꯊꯣꯛꯇꯨꯅ ꯉꯁꯤ ꯑꯩꯈꯣꯏ ꯑꯣꯅꯔꯦꯕꯜ ꯃꯤꯅꯤꯁꯇꯔ ꯇꯦꯡꯊꯜ ꯒꯣꯕꯤꯟꯗꯥꯁꯅ ꯂꯥꯛꯄꯤꯗꯨꯅ ꯉꯁꯤ ꯏꯅꯥꯎ ꯁꯪꯒꯝꯕꯨ ꯊꯥꯒꯠꯄꯤꯔꯝꯕ ꯍꯥꯏꯕꯁꯦ ꯃꯁꯤꯃꯛ ꯃꯥꯒꯤ ꯃꯥꯏ ꯄꯥꯛꯄ ꯍꯥꯏꯕ ꯑꯩꯈꯣꯏ ꯊꯝꯖꯒꯦ꯫ ꯑꯗꯨꯅ ꯗꯥꯛꯇꯔ ꯌꯥꯝꯅ ꯃꯈꯥ ꯇꯥꯅꯁꯨ ꯃꯥꯒꯤ ꯁ꯭ꯀꯣꯞꯁꯤ ꯌꯥꯝꯅ ꯆꯥꯎꯅ ꯂꯩꯔꯤ꯫ ꯍꯧꯖꯤꯛꯃꯛꯁꯨ ꯑꯩꯈꯣꯏ ꯊꯥꯡꯒꯣ ꯕ꯭ꯔꯥꯟꯆ ꯈꯛꯇ ꯅꯠꯇꯅ ꯑꯩꯈꯣꯏ ꯍꯟꯗꯛ ꯆꯍꯤꯒꯤ ꯕꯣꯁꯦꯝ ꯑꯃꯗꯤ ꯀꯣꯁꯦꯝ ꯂꯧꯕ ꯀ꯭ꯂꯥꯁ 10 ꯑꯃꯗꯤ 12ꯀꯤ ꯑꯦꯛꯖꯥꯝꯗ ꯄꯥꯔꯁꯦꯟꯇꯦꯖ 70ꯒꯤ ꯃꯊꯛꯇ ꯐꯪꯂꯛꯄ ꯃꯍꯩꯔꯣꯏꯁꯤꯡ ꯑꯃꯗꯤ ꯀꯣꯁꯦꯝꯒꯤ ꯑꯣꯏꯅ ꯃꯥꯄꯟꯁꯨꯕ ꯄꯣꯖꯤꯁꯟꯗ ꯂꯥꯛꯈꯤꯕꯤ ꯂꯤꯡꯖꯦꯜ ꯍꯤꯖꯝꯕꯨ ꯑꯆꯝꯕ ꯈꯨꯗꯣꯜ ꯄꯤꯗꯨꯅ ꯄꯨꯛꯅꯤꯡ ꯊꯧꯒꯠꯄꯒꯤ ꯊꯧꯔꯝ ꯑꯃ ꯌꯨꯊ ꯄꯦꯇ꯭ꯔꯤꯌꯠꯁ ꯑꯦꯁꯣꯁꯤꯌꯦꯁꯟ, YPA, ꯑꯃꯗꯤ ꯈꯨꯃꯟ ꯑꯄꯣꯛꯄ ꯁꯣꯁꯤꯌꯦꯜ ꯄ꯭ꯔꯣꯒ꯭ꯔꯦꯁꯤꯚ ꯀ꯭ꯂꯕ, KHARPC club ꯑꯅꯤꯅ ꯄꯨꯟꯅ ꯁꯤꯟꯗꯨꯅ ꯀꯣꯟꯆꯥꯛ ꯃꯃꯥꯡ ꯂꯩꯀꯥꯏ ꯀꯝꯃ꯭ꯌꯨꯅꯤꯇꯤ ꯍꯣꯜꯗ ꯉꯁꯤ ꯄꯥꯡꯊꯣꯛꯈ꯭ꯔꯦ꯫ ꯊꯧꯔꯝ ꯑꯗꯨꯗ ꯁꯤꯅꯤꯌꯔ ꯁꯤꯇꯤꯖꯦꯟ ꯍꯨꯏꯗ꯭ꯔꯣꯝ ꯏꯕꯣꯍꯜ ꯁꯤꯡ, KHASPC ꯀ꯭ꯂꯕꯀꯤ ꯁꯦꯀ꯭ꯔꯦꯇꯔꯤ ꯁꯥꯄꯝ ꯀꯤꯁꯟ, YPAꯒꯤ ꯁꯦꯀ꯭ꯔꯦꯇꯔꯤ ꯑꯣꯀ꯭ꯔꯝ ꯀꯤꯔꯟ, YPAꯒꯤ ꯑꯦꯗꯚꯥꯏꯖꯔ ꯃꯣꯡꯖꯝ ꯕꯁꯟꯇ ꯁꯔꯨꯛ ꯌꯥꯈꯤ꯫ ꯏꯔꯝꯗꯝ ꯃꯅꯤꯄꯨꯔ ꯑꯁꯤꯒꯤ ꯇꯥꯡꯂꯕ actor, film maker, music director, music composer ꯑꯣꯏꯔꯝꯕꯇ ꯅꯠꯇꯅ ꯑꯃꯤꯛꯀꯤ ꯊꯧꯃꯤ ꯄꯨꯝꯅꯃꯛꯄꯨ ꯂꯝꯖꯤꯡ ꯂꯝꯇꯥꯛꯂꯝꯕ ꯑꯣꯀꯦꯟ ꯑꯃꯛꯆꯝꯅ ꯃꯅꯨꯡ ꯃꯇꯝ ꯆꯥꯗꯅ ꯂꯩꯈꯤꯗꯕꯗ ꯑꯃꯤꯛꯀꯤ ꯃꯦꯝꯕꯔ ꯈꯨꯗꯤꯡꯃꯛꯅ ꯑꯋꯥꯕ ꯐꯣꯡꯗꯣꯔꯛꯂꯤ꯫ ꯑꯄꯨꯟꯕ ꯃꯅꯤꯄꯨꯔ ꯃꯇꯝ ꯏꯁꯩ ꯀꯥꯡꯂꯨꯞ ꯑꯃꯤꯛꯀꯤ ꯃꯥꯏꯀꯩꯗꯒꯤ ꯊꯥꯗꯣꯔꯛꯄ ꯆꯦꯔꯣꯜ ꯑꯃꯗ ꯃꯍꯥꯛꯅ ꯏꯃꯥ ꯂꯩꯕꯥꯛ ꯑꯁꯤꯒꯤꯗꯃꯛꯇ ꯀꯠꯊꯣꯛꯄꯤꯔꯝꯕ ꯊꯕꯛ ꯊꯧꯔꯝꯁꯤꯡꯕꯨ ꯑꯃꯤꯛꯅ ꯏꯀꯥꯏ ꯈꯨꯝꯅꯕ ꯎꯠꯂꯛꯂꯤ꯫ ꯂꯣꯏꯅꯅ ꯂꯩꯈꯤꯗꯕꯒꯤ ꯊꯋꯥꯏꯅ ꯏꯪꯅ ꯆꯤꯛꯅ ꯃꯄꯨꯒꯤ ꯂꯩꯀꯣꯜꯗ ꯂꯩꯕ ꯑꯣꯏꯔꯁꯅꯨ ꯑꯃꯗꯤ ꯂꯩꯈꯤꯗꯕꯒꯤ ꯏꯃꯨꯡ ꯃꯅꯨꯡꯒꯤ ꯑꯋꯥꯕꯗ ꯑꯃꯤꯛꯅ ꯁꯔꯨꯛ ꯌꯥꯔꯛꯂꯤ꯫ Superintendent of Police, Kakching District Policeꯀꯤ ꯃꯤꯠꯌꯦꯡ ꯃꯈꯥꯗ Social Service cum Cleanliness Drive ꯑꯃ ꯁꯣꯔꯥ ꯕꯖꯥꯔꯒꯤ ꯑꯀꯣꯏꯕꯗ ꯄꯥꯡꯊꯣꯛꯈ꯭ꯔꯦ꯫ OCP ꯄ꯭ꯔꯤꯌꯣꯕ꯭ꯔꯇ ꯁꯤꯡ, ꯀꯃꯥꯟꯗꯔ ꯏꯁꯥꯛ ꯑꯂꯤ ꯑꯃꯗꯤ ꯀꯛꯆꯤꯡ ꯑꯃꯗꯤ ꯄꯂꯦꯜ ꯄꯨꯂꯤꯁ ꯁ꯭ꯇꯦꯁꯟꯒꯤ ꯄꯔꯁꯣꯅꯦꯜꯁꯤꯡꯅ ꯗ꯭ꯔꯥꯏꯚ ꯑꯗꯨꯗ ꯁꯔꯨꯛ ꯌꯥꯈꯤ꯫ ꯂꯣꯏꯅꯅ ꯁ꯭ꯄꯣꯔꯠꯁ ꯗꯤꯕꯦꯂꯞꯃꯦꯟꯠ ꯑꯣꯊꯣꯔꯤꯇꯤ ꯑꯃꯗꯤ ꯁꯣꯔꯥ ꯕꯖꯥꯔ ꯗꯨꯀꯥꯟ ꯑꯦꯁꯣꯁꯤꯌꯦꯁꯟꯒꯤ ꯃꯦꯝꯕꯔꯁꯤꯡꯁꯨ ꯁꯔꯨꯛ ꯌꯥꯈꯤ꯫ IUDHR ꯃꯅꯤꯄꯨꯔꯒꯤ ꯀꯣꯑꯣꯔꯗꯤꯅꯦꯇꯔ ꯑꯃꯗꯤ ꯁꯗꯚꯥꯕꯅꯥ ꯃꯟꯆ ꯖꯃꯤꯌꯠ ꯎꯂꯥꯃꯥ ꯃꯅꯤꯄꯨꯔꯒꯤ ꯁ꯭ꯇꯦꯠ ꯁꯦꯀ꯭ꯔꯦꯇꯔꯤ ML ꯖꯨꯜꯐꯤꯛ ꯑꯂꯝ ꯁꯦꯈꯁꯨ ꯗ꯭ꯔꯥꯏꯚ ꯑꯗꯨꯗ ꯁꯔꯨꯛ ꯌꯥꯈꯤ꯫ Free Medical Camp cum Health Talk ꯄꯥꯡꯊꯣꯛꯈ꯭ꯔꯦ꯫ Relief Centre for the Welfare of Differently Abled Person ꯃꯅꯤꯄꯨꯔꯒꯤ 13ꯁꯨꯕ ꯐꯥꯎꯟꯗꯦꯁꯟ ꯗꯦꯒ ꯃꯔꯤ ꯂꯩꯅꯅ ꯇꯥꯡꯀꯛ ꯅꯥꯏꯅ ꯆꯠꯊꯔꯛꯄ ꯑꯥꯎꯠꯔꯤꯆ ꯄ꯭ꯔꯣꯒ꯭ꯔꯥꯝ ꯊꯧꯔꯝꯒꯤ ꯃꯅꯨꯡ ꯆꯟꯅ ꯉꯁꯤ ꯅ꯭ꯌꯨ ꯗꯦꯜꯂꯤꯗ ꯂꯩꯕ ꯅꯦꯁꯅꯦꯜ ꯐꯥꯎꯟꯗꯦꯁꯟ ꯐꯣꯔ ꯏꯟꯗꯤꯌꯥꯒ ꯈꯨꯠꯁꯝꯅꯗꯨꯅ ꯅꯣꯡꯃꯒꯤ ꯑꯣꯏꯕ Free Medical Camp cum Health Talkꯀꯤ ꯊꯧꯔꯝ ꯑꯃ ꯏꯝꯐꯥꯜ ꯋꯦꯁ ꯗꯤꯁꯇ꯭ꯔꯤꯛꯀꯤ ꯁꯦꯟꯖꯝ ꯆꯤꯔꯥꯡ ꯃꯌꯥꯏ ꯂꯩꯀꯥꯏꯗ ꯁꯦꯟꯖꯝ ꯆꯤꯔꯥꯡ ꯌꯨꯊ ꯀ꯭ꯂꯕꯀꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯑꯅꯥꯕꯁꯤꯡꯗ ꯂꯦꯝꯅ ꯍꯤꯗꯥꯛ ꯂꯥꯡꯊꯛ ꯄꯤꯕ ꯌꯥꯎꯅ ꯄꯥꯡꯊꯣꯛꯈꯤꯕ ꯊꯧꯔꯝ ꯑꯗꯨꯗ ꯃꯄꯨꯝ ꯑꯣꯏꯅ Regional Institute of Medical Science, RIMS, ꯏꯝꯐꯥꯜꯒꯤ ꯀꯝꯃ꯭ꯌꯨꯅꯤꯇꯤ ꯃꯦꯗꯤꯁꯤꯟ ꯗꯤꯄꯥꯔꯠꯃꯦꯟꯠꯀꯤ ꯍꯦꯜꯊ ꯑꯦꯖꯨꯀꯦꯇꯔ M Meghachandra Meitei ꯑꯃꯗꯤ ꯗꯣꯛꯇꯔ ꯏꯔꯦꯡꯕꯝ ꯍꯣꯃꯦꯟꯗ꯭ꯔꯣ ꯁꯤꯡ, ꯗꯤꯁꯇ꯭ꯔꯤꯛ TB officer Imphal ꯋꯦꯁꯅ ꯇ꯭ꯌꯨꯕꯔꯀꯨꯂꯣꯁꯤꯁ, TB ꯑꯃꯗꯤ ꯀꯦꯟꯁꯔ ꯌꯥꯎꯅ ꯅꯟ ꯀꯝꯃ꯭ꯌꯨꯅꯤꯀꯦꯕꯜ ꯗꯤꯖꯤꯖꯁꯤꯡꯅ ꯑꯣꯏꯔꯛꯄ ꯌꯥꯕ ꯑꯃꯁꯨꯡ ꯀꯝꯗꯧꯅ ꯂꯥꯏꯅꯥ ꯂꯥꯏꯑꯣꯡ ꯑꯁꯤꯗꯒꯤ ꯉꯥꯛꯊꯣꯛꯄ ꯌꯥꯏ ꯍꯥꯏꯕꯒꯤ ꯃꯇꯥꯡꯗ ꯔꯤꯁꯔꯆ ꯄꯔꯁꯟ ꯑꯣꯏꯅ ꯋꯥ ꯉꯥꯡꯈꯤ꯫ ꯇꯨꯡꯗ ꯊꯧꯔꯝꯒꯤ ꯁꯔꯨꯛ ꯑꯃ ꯑꯣꯏꯅ ꯂꯦꯝꯅ blood sugar, hemoglobin, blood group, TB, HIV, TB X-rayꯅꯆꯤꯡꯕꯒꯤ test ꯀꯌꯥ ꯄꯥꯡꯊꯣꯛꯈꯤ꯫ ꯂꯣꯏꯅꯅ ꯇꯣꯉꯥꯟ ꯇꯣꯉꯥꯟꯕ ꯗꯣꯛꯇꯔ ꯀꯌꯥꯅ ꯃꯦꯗꯤꯁꯤꯟ, TB, physiotherapy, ENT, ꯑꯥꯏꯅꯆꯤꯡꯕ ꯑꯅꯥ ꯂꯥꯌꯦꯡ ꯆꯠꯊꯈꯤ ꯑꯃꯁꯨꯡ ꯃꯊꯧ ꯇꯥꯕ ꯑꯅꯥꯕꯁꯤꯡꯗ ꯂꯦꯝꯅ ꯍꯤꯗꯥꯛ ꯂꯥꯡꯊꯛꯁꯨ ꯈꯨꯠꯁꯤꯟꯅꯈꯤ꯫ ꯉꯁꯤꯒꯤ ꯃꯤꯑꯣꯏ 117ꯅ ꯁꯔꯨꯛ ꯌꯥꯗꯨꯅ ꯄꯥꯡꯊꯣꯛꯈꯤꯕ free medical camp cum health talkꯀꯤ ꯊꯧꯔꯝ ꯑꯗꯨꯗ ꯏꯝꯐꯥꯜ ꯋꯦꯁ ꯗꯤꯁꯇ꯭ꯔꯤꯛ TB ꯑꯣꯐꯤꯁꯀꯤ ꯁ꯭ꯇꯥꯐꯁꯤꯡ ꯑꯃꯗꯤ ꯁꯦꯟꯖꯝ ꯆꯤꯔꯥꯡ ꯌꯨꯊ ꯀ꯭ꯂꯕꯀꯤ ꯃꯦꯝꯕꯔꯁꯤꯡꯒ ꯄꯨꯟꯅ ꯄꯥꯡꯊꯣꯛꯃꯤꯟꯅꯈꯤ꯫ ꯀ꯭ꯂꯕ ꯑꯁꯤꯒꯤ ꯃꯦꯝꯕꯔꯁꯤꯡꯅ Relief Centre for the Welfare of Differently Abled Person ꯑꯃꯁꯨꯡ ꯀꯦꯝꯞꯇ ꯁꯔꯨꯛ ꯌꯥꯔꯤꯕ ꯗꯣꯛꯇꯔꯁꯤꯡꯕꯨ ꯊꯥꯒꯠꯄ ꯑꯃꯁꯨꯡ ꯇꯧꯕꯤꯃꯜ ꯈꯪꯕꯁꯨ ꯎꯠꯈꯤ꯫ ꯍꯥꯏꯔꯤꯕ ꯂꯥꯏꯅꯥ ꯑꯁꯤ ꯌꯥꯝꯅ ꯂꯥꯏꯅ ꯂꯥꯌꯦꯡꯕ ꯌꯥꯔꯕꯅꯤꯅ, ꯑꯩꯈꯣꯏ ꯃꯌꯥꯝꯁꯤꯡ ꯑꯁꯤ TBꯁꯤ ꯅꯥꯗꯅꯕ, ꯃꯔꯨꯑꯣꯏꯅ ꯂꯥꯌꯦꯡꯕ ꯂꯥꯏꯔꯦ ꯍꯥꯏꯔꯒꯁꯨ ꯌꯥꯔꯤꯈꯩ ꯑꯩꯈꯣꯏꯁꯤ TBꯁꯤ ꯑꯇꯣꯞꯄ ꯃꯤꯑꯣꯏꯁꯤꯡꯁꯨ ꯅꯥꯗꯅꯕꯁꯤ ꯑꯩꯈꯣꯏ ꯀꯩꯗꯧꯖꯒꯦ ꯑꯗꯨꯅꯤ ꯑꯩꯈꯣꯏ ꯌꯥꯝꯅ ꯃꯔꯨ ꯑꯣꯏꯔꯤꯁꯦ꯫ ꯑꯗꯨꯅ TB ꯅꯥꯗꯅꯕ ꯑꯩꯈꯣꯏ ꯀꯩꯗꯧꯕ ꯇꯥꯏ ꯍꯥꯏꯕꯁꯤꯡꯗꯣ ꯑꯩ ꯑꯃꯨꯛꯇꯪ ꯍꯥꯏꯖꯒꯦ꯫ ꯕ꯭ꯔꯦꯟ ꯍꯥꯏꯕꯁꯤ ꯌꯥꯝ ꯅꯥꯏꯀꯣ, ꯅꯥꯔꯒ ꯌꯥꯝ ꯂꯩ꯫ ꯏꯝꯐꯥꯜ ꯋꯦꯁꯀꯤ ꯑꯣꯏꯅ ꯍꯧꯖꯤꯛ ꯍꯧꯖꯤꯛ ꯃꯤ 1000, ꯃꯤ ꯃꯃꯥꯡ ꯆꯍꯤꯗ ꯃꯤ 1130ꯃꯨꯛ ꯅꯥꯏ꯫ ꯑꯗꯨꯅ TBꯁꯦ ꯑꯩꯈꯣꯏꯒꯤ ꯃꯔꯛꯇ ꯑꯗꯨꯝ ꯂꯩꯕ ꯄꯣꯠ ꯑꯣꯏ꯫ ꯑꯗꯨꯅ ꯃꯁꯤ ꯂꯩ ꯍꯥꯏꯗꯅ ꯑꯩꯈꯣꯏ ꯊꯣꯏꯗꯣꯛꯅ ꯀꯤꯅꯤꯡꯉꯥꯏ ꯂꯩꯇꯦ꯫ ꯑꯩꯈꯣꯏ ꯃꯌꯥꯝ ꯆꯪꯅ ꯃꯥꯒꯤ ꯁꯥꯔꯅ ꯉꯁꯥꯏ ꯇꯥꯛꯄꯤꯈꯤꯕ ꯈꯨꯗꯝ ꯆꯥꯡꯗꯝ ꯃꯌꯥꯝꯗꯣ ꯅꯤꯡꯁꯤꯡꯕꯤꯔꯒ, ꯈꯨꯗꯝ ꯆꯥꯡꯗꯝ ꯇꯧꯊꯣꯛꯄꯤꯕ, ꯑꯗꯒꯤꯗꯤ ꯅꯨꯡꯉꯥꯏꯇꯕꯗ ꯊꯕꯥꯛꯀꯤ ꯑꯦꯛꯁꯔꯦ ꯑꯃ ꯅꯝꯊꯣꯛꯄꯤꯕ, ꯑꯗꯨꯒ ꯇꯦꯁ ꯇꯧꯐꯝꯁꯤ, ꯑꯅꯥꯕꯁꯦ ꯍꯤꯗꯥꯛꯁꯦ ꯄꯤꯖꯕꯗ ꯌꯥꯝ ꯅꯨꯡꯉꯥꯏꯅ ꯊꯨꯅ ꯍꯥꯞꯄꯗ ꯃꯥꯒꯤ ꯃꯄꯨꯡ ꯐꯥꯅ ꯆꯥꯊꯣꯛꯄꯤꯔꯒꯗꯤ ꯑꯩꯈꯣꯏꯒꯤꯗꯤ TBꯁꯤꯗꯤ ꯑꯗꯨꯝ ꯀꯩꯅꯣ ꯇꯧꯕ ꯉꯝꯃꯤ, ꯉꯥꯛꯊꯣꯛꯄ ꯉꯝꯃꯤ, ꯐꯍꯟꯕ ꯉꯝꯃꯤ꯫ ꯂꯣꯏꯅꯅ ꯍꯧꯖꯤꯛꯇꯤ ꯌꯥꯝꯅ ꯅꯨꯡꯉꯥꯏꯕ ꯈꯨꯗꯣꯡꯆꯥꯕ ꯑꯃ ꯍꯥꯏꯔꯒꯗꯤ ꯑꯩꯈꯣꯏ TB preventive therapy ꯍꯥꯏꯅ ꯁꯥꯔꯅ ꯃꯃꯥꯡꯗ ꯄꯟꯕꯤꯈꯤꯕꯗꯨꯅꯤ꯫ TBꯁꯦ ꯑꯩꯈꯣꯏꯅ ꯅꯍꯥꯟꯋꯥꯏ ꯀꯣꯚꯤꯗ ꯃꯇꯝꯗ ꯑꯩꯈꯣꯏ ꯀꯣꯚꯤꯗ ꯅꯥꯔꯛꯇꯅꯕ ꯀꯥꯏꯅ ꯚꯤꯇꯥꯃꯤꯟ ꯈꯔ ꯆꯥꯊꯣꯛꯄ ꯂꯩꯀꯣ꯫ ꯑꯗꯨꯃꯥꯏꯅ TBꯁꯦ ꯑꯩꯒꯤ ꯏꯃꯨꯡ ꯃꯅꯨꯡꯗ TB ꯅꯥꯔꯒꯗꯤ ꯄꯜꯃꯣꯅꯔꯤ TB ꯍꯥꯏꯗꯣ ꯁꯥꯔꯅ ꯍꯧꯖꯤꯛ ꯍꯥꯏꯕꯤꯈꯤꯕꯗꯣ, ꯂꯣꯛ ꯈꯨꯕꯗꯒꯤ ꯂꯧꯅꯕ TBꯁꯤ ꯃꯈꯜꯁꯦ ꯂꯪꯁꯀꯤ TB ꯏꯊꯩ ꯂꯧꯈꯣꯡꯗ ꯃꯣꯠꯁꯤꯜꯂꯝꯕ ꯄ꯭ꯂꯥꯁꯇꯤꯛ ꯋꯦꯁꯁꯤꯡ ꯁꯦꯡꯗꯣꯛꯈ꯭ꯔꯦ꯫ ꯅꯟ ꯕꯥꯏꯑꯣꯗꯤꯒ꯭ꯔꯦꯗꯦꯕꯜ ꯋꯦꯁ, ꯃꯔꯨꯑꯣꯏꯅ ꯄ꯭ꯂꯥꯁꯇꯤꯛ ꯋꯦꯁꯁꯤꯡ ꯑꯁꯤꯅ ꯃꯤꯑꯣꯏꯕ ꯈꯨꯟꯅꯥꯏꯗ ꯄꯤꯔꯛꯂꯤꯕ ꯑꯆꯧꯕ ꯆꯩꯊꯦꯡ ꯀꯌꯥ ꯑꯁꯤꯗꯒꯤ ꯈꯔꯗ ꯑꯣꯏꯔꯕꯁꯨ ꯀꯣꯛꯍꯟꯕ ꯉꯝꯅꯕꯒꯤ ꯋꯥꯈꯜꯂꯣꯟꯗ ꯀꯛꯆꯤꯡꯕꯨ ꯋꯦꯁ ꯂꯩꯇꯕ ꯇꯔꯨ ꯇꯅꯥꯟꯕ ꯂꯝꯗꯝ ꯑꯃ ꯑꯣꯏꯍꯟꯅꯕꯒꯤ ꯄꯥꯟꯗꯝꯗ ꯀꯛꯆꯤꯡꯒꯤ ꯏꯟꯈꯠꯂꯛꯂꯤꯕ ꯃꯍꯩꯔꯣꯏ ꯑꯃꯗꯤ ꯅꯍꯥꯁꯤꯡꯇꯅ ꯁꯦꯝꯕ ꯖꯤꯔꯣ ꯋꯦꯁ ꯍꯥꯏꯅ ꯃꯤꯡꯊꯣꯟꯕ ꯂꯨꯞ ꯑꯁꯤꯅ ꯅꯣꯡꯃꯥꯏꯖꯤꯡ ꯅꯨꯃꯤꯠ ꯈꯨꯗꯤꯡꯒꯤ ꯂꯦꯞꯄ ꯂꯩꯇꯅ ꯄ꯭ꯂꯥꯁꯇꯤꯛ ꯋꯦꯁꯁꯤꯡ ꯁꯦꯡꯗꯣꯛꯄꯒꯤ ꯃꯅꯨꯡ ꯆꯟꯅ ꯉꯁꯤ 13ꯂꯛ ꯁꯨꯕ ꯑꯣꯏꯅ ꯀꯛꯆꯤꯡꯒꯤ ꯈ꯭ꯋꯥꯏꯗꯒꯤ ꯃꯔꯨꯑꯣꯏꯕ ꯏꯊꯩ ꯂꯧꯈꯣꯡ ꯑꯃ ꯑꯣꯏꯔꯤꯕ ꯀꯛꯆꯤꯡ ꯂꯧꯌꯥꯏ ꯂꯝꯕꯤ ꯐꯥꯎꯗꯨꯅ ꯆꯦꯜꯂꯤꯕ ꯂꯧꯔꯦꯜ ꯈꯣꯡꯗ ꯂꯩꯔꯝꯕ ꯄ꯭ꯂꯥꯁꯇꯤꯛ ꯋꯦꯁ ꯑꯃꯗꯤ ꯄ꯭ꯂꯥꯁꯇꯤꯛ ꯕꯣꯇꯜꯁꯤꯡ ꯁꯦꯡꯗꯣꯛꯈ꯭ꯔꯦ꯫ ꯄ꯭ꯂꯥꯁꯇꯤꯛ ꯋꯦꯁꯁꯤꯡ ꯁꯦꯡꯗꯣꯛꯄ ꯑꯗꯨꯒ ꯃꯔꯤ ꯂꯩꯅꯅ ꯖꯤꯔꯣ ꯋꯦꯁ ꯀꯛꯆꯤꯡꯒꯤ ꯁꯤꯅꯤꯌꯔ ꯃꯦꯝꯕꯔ ꯑꯃꯁꯨ ꯑꯣꯏꯔꯤꯕ ꯈꯦꯇ꯭ꯔꯤꯃꯌꯨꯝ ꯃꯦꯘꯆꯟꯗ꯭ꯔꯅ ꯐꯣꯡꯗꯣꯔꯛꯄꯗ, ꯍꯧꯖꯤꯛ ꯑꯩꯈꯣꯏ ꯂꯣꯏꯅ ꯄ꯭ꯂꯥꯁꯇꯤꯛ ꯋꯦꯁꯁꯤꯡꯅ ꯃꯤꯑꯣꯏ ꯈꯨꯟꯅꯥꯏꯗ ꯄꯤꯔꯛꯂꯤꯕ ꯑꯀꯤꯕ ꯆꯩꯊꯦꯡ ꯑꯁꯤꯗꯤ ꯈꯪꯅꯔꯦ꯫ ꯑꯗꯨꯕꯨ ꯄ꯭ꯂꯥꯁꯇꯤꯛꯀꯤ ꯄꯣꯠꯂꯝꯁꯤꯡ ꯁꯤꯖꯤꯟꯅꯕ ꯆꯥꯏꯊꯣꯛꯄꯗꯤ ꯂꯦꯞꯄ ꯂꯩꯇ꯭ꯔꯤ꯫ ꯑꯗꯨꯅ ꯂꯝꯕꯤꯗ ꯆꯠꯄꯤꯔꯤꯕ, ꯒꯥꯔꯤ ꯊꯧꯕꯤꯔꯤꯕ ꯑꯃꯗꯤ ꯂꯧ ꯎꯕꯤꯔꯤꯕ ꯃꯤꯑꯣꯏꯁꯤꯡꯅ ꯂꯝꯕꯤꯗ ꯑꯃꯗꯤ ꯈꯣꯡꯗ ꯄ꯭ꯂꯥꯁꯇꯤꯛ ꯕꯣꯇꯜ ꯑꯃꯗꯤ ꯋꯦꯁꯁꯤꯡ ꯂꯪꯊꯣꯛꯄ ꯇꯧꯕꯤꯒꯅꯨ꯫ ꯂꯣꯏꯅꯅ ꯀꯦꯅꯦꯜꯁꯤꯡ ꯑꯁꯤꯒꯤ ꯃꯄꯥꯟꯗ ꯈꯨꯟꯗꯥꯔꯤꯕ ꯏꯆꯤꯜ ꯏꯅꯥꯎ, ꯃꯔꯨꯑꯣꯏꯅ ꯇꯨꯏꯁꯃꯤ, ꯄꯂꯦꯜ, ꯂꯩꯃꯥꯡꯒꯥꯏ, ꯆꯤꯡꯖꯤꯜꯒꯤ ꯏꯆꯤꯜ ꯏꯅꯥꯎꯁꯤꯡꯅꯁꯨ ꯈꯣꯡꯗ ꯐꯠꯇ ꯍꯥꯎꯗꯤ ꯄ꯭ꯂꯥꯁꯇꯤꯛ ꯋꯦꯁꯁꯤꯡ ꯂꯪꯊꯣꯛꯄꯤꯕ ꯇꯧꯕꯤꯒꯅꯨ ꯍꯥꯏꯅꯁꯨ ꯑꯄꯤꯜ ꯇꯧꯔꯛꯈꯤ꯫ ꯀꯛꯆꯤꯡ ꯃ꯭ꯌꯨꯅꯤꯁꯤꯄꯥꯜ ꯀꯥꯎꯟꯁꯤꯜꯅꯁꯨ ꯂꯧꯃꯤ ꯄ꯭ꯔꯖꯥꯁꯤꯡꯒꯤ ꯈꯟꯕꯤꯔꯒ ꯄ꯭ꯂꯥꯁꯇꯤꯛ ꯕꯣꯇꯜ ꯕꯦꯡꯛꯀꯨꯝꯕ ꯑꯃ ꯊꯝꯕꯤꯔꯒꯗꯤ ꯄ꯭ꯂꯥꯁꯇꯤꯛ ꯋꯦꯁꯁꯤꯡ ꯑꯁꯤ ꯂꯣꯏꯁꯤꯟꯕꯗꯁꯨ ꯈꯔ ꯃꯈꯩꯗꯤ ꯃꯇꯦꯡ ꯄꯥꯡꯒꯗ꯭ꯔꯥ ꯈꯜꯂꯤ꯫ ꯑꯗꯨꯅ ꯌꯥꯔꯒꯗꯤ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯖꯨꯔꯤꯁꯗꯤꯛꯁꯟ ꯃꯅꯨꯡ ꯆꯜꯂꯒꯗꯤ plastic bottle bank or waste bin ꯈꯔ ꯊꯝꯕꯤꯌꯨ ꯍꯥꯏꯅꯁꯨ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯄꯨꯛꯅꯤꯡ ꯆꯤꯡꯁꯤꯜꯂꯛꯈꯤ꯫ ꯖꯦꯔꯣ ꯋꯦꯁ ꯀꯛꯆꯤꯡꯒꯤ ꯁꯤꯡꯅ ꯁꯤꯟꯕ 1.3 ꯁꯟꯗꯦꯒꯤ ꯑꯩꯈꯣꯏ ꯀꯛꯆꯤꯡꯒꯤ ꯂꯩꯖꯔꯤꯕ ꯑꯃꯁꯨꯡ ꯑꯅꯛꯄꯗ ꯂꯩ ꯃꯇꯥꯏꯗ ꯂꯪꯊꯣꯛꯄ, ꯀꯦꯅꯦꯜꯗ ꯂꯪꯊꯕ ꯇꯧꯕꯤꯒꯅꯨ꯫ ꯒꯥꯔꯤ ꯊꯧꯕꯤꯔꯤꯕ, ꯂꯧ ꯆꯠꯄꯤꯔꯤꯕ ꯈꯨꯗꯤꯡꯃꯛꯅ ꯒꯥꯔꯤꯗꯒꯤ ꯕꯣꯇꯜ ꯂꯪꯊꯕ ꯑꯁꯤꯒꯨꯝꯕ ꯑꯃꯗꯤ ꯄ꯭ꯂꯥꯁꯇꯤꯛꯀꯤ ꯄꯣꯠꯅꯆꯤꯡꯕꯁꯦ ꯑꯩꯈꯣꯏ ꯂꯧꯒꯤ ꯅꯥꯀꯜ ꯑꯃꯁꯨꯡ ꯀꯦꯅꯦꯜꯗ ꯂꯪꯊꯕꯁꯤ ꯇꯧꯕꯤꯒꯅꯨ꯫ ꯑꯁꯤ ꯑꯩꯈꯣꯏꯒꯤ ꯍꯝꯕꯜ ꯔꯤꯀ꯭ꯋꯦꯁꯅꯤ꯫ ꯂꯣꯏꯅ ꯂꯣꯏꯅꯅ ꯀꯦꯅꯦꯜ ꯑꯁꯤꯒꯤ ꯃꯄꯥꯟꯗ ꯈꯨꯟꯗꯥꯔꯤꯕ ꯏꯆꯤꯟ ꯏꯅꯥꯎꯁꯤꯡ, ꯀꯛꯆꯤꯡꯒꯤ ꯂꯝꯂꯥꯏ ꯆꯤꯡꯖꯤꯟꯗꯒꯤ ꯍꯧꯔꯒ ꯄꯂꯦꯟ, ꯑꯗꯒꯤ ꯑꯩꯈꯣꯏꯒꯤ ꯀ꯭ꯔꯤꯁꯃꯤꯅꯆꯤꯡꯕ ꯏꯆꯤꯜ ꯏꯅꯥꯎ ꯈ꯭ꯋꯥꯏ ꯄꯨꯝꯅꯃꯛꯅ ꯀꯦꯅꯦꯜ ꯑꯁꯤꯗ ꯑꯩꯈꯣꯏꯒꯤ ꯗꯤꯁꯄꯣꯖꯦꯜ ꯄ꯭ꯂꯥꯁꯇꯤꯛꯀꯤ ꯄꯣꯠ ꯑꯃꯠꯇ ꯂꯪꯊꯕ ꯇꯧꯕꯤꯒꯅꯨ꯫ ꯍꯥꯏꯔꯤꯕ ꯄꯣꯠꯁꯤꯡ ꯑꯁꯤꯒꯤ ꯑꯁꯨꯛꯀꯤ ꯃꯇꯤꯛ ꯏꯟꯚꯥꯏꯔꯟꯃꯦꯟꯇ ꯁꯣꯛꯍꯜꯂꯤ ꯍꯥꯏꯕꯁꯤ ꯑꯩꯈꯣꯏꯅ ꯑꯃꯨꯛ ꯍꯟꯅ ꯍꯥꯏꯗ꯭ꯔꯒꯁꯨ ꯈꯪꯕ ꯉꯥꯛꯇꯅꯤ꯫ ꯃꯔꯝ ꯑꯗꯨꯅ ꯑꯩꯈꯣꯏꯅ ꯑꯄꯤꯜ ꯇꯧꯖꯅꯤꯡꯕꯁꯦ, ꯀꯛꯆꯤꯡ ꯃ꯭ꯌꯨꯅꯤꯁꯤꯄꯥꯜ ꯀꯥꯎꯟꯁꯤꯜꯗꯁꯨ ꯑꯩꯈꯣꯏꯅ ꯂꯧꯌꯥꯏ ꯂꯝꯕꯤꯁꯤꯗ ꯑꯩꯈꯣꯏꯒꯤ ꯕꯤꯟ ꯈꯔ, ꯑꯩꯈꯣꯏ ꯗꯁꯕꯤꯟꯒꯨꯝꯕꯒꯤ ꯑꯩꯈꯣꯏ ꯕꯤꯟ ꯈꯔ ꯌꯥꯔꯒꯗꯤ ꯊꯝꯕꯤꯕ, ꯂꯝꯕꯤ ꯆꯠꯄꯤꯔꯤꯕ ꯏꯆꯤꯜ ꯏꯅꯥꯎ ꯄꯨꯝꯅꯃꯛꯅꯁꯨ ꯑꯩꯈꯣꯏꯒꯤ ꯍꯥꯏꯔꯤꯕ ꯄꯣꯠꯁꯤꯡ ꯑꯗꯣ Indian Red Cross Society Bishnupur District Branchꯀꯤ 14ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯔꯤꯝꯁꯇ ꯂꯥꯌꯦꯡꯗꯨꯅ ꯂꯩꯈꯤꯕꯤ ꯌꯥꯏꯔꯤꯄꯣꯛꯇꯒꯤ ꯇꯣꯡꯕ꯭ꯔꯝ ꯔꯥꯅꯤꯒꯤ ꯃꯇꯦꯡ ꯄꯥꯡꯕ ꯑꯣꯏꯅ ꯅꯣꯡꯃꯒꯤ ꯑꯣꯏꯕ voluntary blood donation cum organ donation pledge camp ꯑꯃ Department of Transfusion Medicine, RIMS ꯏꯝꯐꯥꯜꯗ ꯄꯥꯡꯊꯣꯛꯈ꯭ꯔꯦ꯫ ꯊꯧꯔꯝ ꯑꯗꯨ DC ꯕꯤꯁꯅꯨꯄꯨꯔꯁꯨ ꯑꯣꯏꯔꯤꯕꯤ IRCS Bishnupur district ꯕ꯭ꯔꯥꯟꯆꯀꯤ president ꯄꯨꯖꯥ ꯑꯦꯂꯥꯡꯕꯝ IASꯀꯤ ꯃꯤꯠꯌꯦꯡ ꯃꯈꯥꯗ IRCS Bishnupur District Branch, Youth Unity Strength ꯏꯁꯣꯛ, ꯆꯌꯥꯞꯇꯞ foundation, SBTC, NHM, MACS ꯑꯃꯗꯤ Department of Transfusion Medicine, RIMSꯅ ꯈꯨꯠꯁꯝꯅꯅ ꯁꯤꯟꯗꯨꯅ ꯄꯥꯡꯊꯣꯛꯄꯅꯤ꯫ ꯊꯧꯔꯝ ꯑꯗꯨꯗ IRCS Bishnupur district ꯕ꯭ꯔꯥꯟꯆꯀꯤ secretary doctor H Roman, treasurer M ꯏꯕꯣꯍꯟꯕꯤ, management committee member H ꯄ꯭ꯔꯃꯣꯗꯤꯅꯤ ꯑꯃꯗꯤ ꯑꯇꯩ ꯊꯧꯃꯤꯁꯤꯡꯁꯨ ꯁꯔꯨꯛ ꯌꯥꯈꯤ꯫ ꯊꯧꯔꯝ ꯑꯗꯨꯗ ꯕ꯭ꯂꯗ ꯒ꯭ꯔꯨꯞ O negative ꯑꯣꯏꯔꯤꯕꯤ IRCS Bishnupur district ꯕ꯭ꯔꯥꯟꯆꯀꯤ life member ꯑꯃ ꯌꯥꯎꯅ IRCS Imphal East District Branchꯀꯤ ꯊꯧꯃꯤ ꯖꯇ꯭ꯔꯥ ꯑꯃꯗꯤ ꯑꯇꯩ ꯃꯦꯝꯕꯔꯁꯤꯡ ꯑꯃꯁꯨꯡ IRCS Bishnupur district ꯕ꯭ꯔꯥꯟꯆꯀꯤ ꯚꯣꯂꯨꯟꯇꯤꯌꯔ ꯅꯨꯄꯤ ꯑꯅꯤ, ꯅꯨꯄꯥ 14, ꯄꯨꯟꯅ 16ꯅ ꯏ ꯀꯠꯈꯤ꯫ ꯊꯧꯔꯝ ꯑꯗꯨꯗ ꯅꯨꯄꯥ ꯚꯣꯂꯨꯟꯇꯤꯌꯔ ꯑꯍꯨꯝ, ꯀꯣꯡꯈꯥꯝ ꯑꯋꯥꯡ ꯂꯩꯀꯥꯏꯗꯒꯤ ꯂꯥꯏꯁ꯭ꯔꯝ ꯁ꯭ꯌꯥꯝꯀꯦꯁꯣꯔ, ꯎꯂꯧꯗꯒꯤ ꯗꯣꯛꯇꯔ Th Ranjan, ꯏꯁꯣꯛ ꯑꯋꯥꯡꯗꯒꯤ ꯍꯨꯏꯗ꯭ꯔꯣꯝ ꯁꯨꯟꯗꯔ, ꯀ꯭ꯋꯥꯁꯤꯐꯥꯏꯗꯒꯤ ꯍꯨꯏꯗ꯭ꯔꯣꯝ ꯄ꯭ꯔꯃꯣꯗꯤꯅꯤ, ꯁꯤꯡꯖꯃꯩ ꯆꯤꯉꯥꯃꯈꯥꯗꯒꯤ ꯗꯣꯛꯇꯔ ꯂꯥꯏꯁ꯭ꯔꯝ ꯁꯨꯃꯣꯕꯂꯥ, ꯌꯥꯎꯅ ꯅꯨꯄꯤ ꯑꯍꯨꯝ ꯄꯨꯟꯅ ꯃꯤꯑꯣꯏ ꯇꯔꯨꯛꯅ ꯑꯣꯔꯒꯥꯟ ꯗꯣꯅꯦꯁꯟꯒꯤꯗꯃꯛꯇ ꯄ꯭ꯂꯦꯖ ꯇꯧꯈꯤ꯫ ꯊꯧꯔꯝꯒ ꯃꯔꯤ ꯂꯩꯅꯅ IRCSꯀꯤ ꯃꯦꯅꯦꯖꯃꯦꯟꯠ ꯀꯃꯤꯇꯤꯒꯤ ꯃꯦꯝꯕꯔ ꯍꯨꯏꯔꯦꯝ ꯄ꯭ꯔꯃꯣꯗꯤꯅꯤ ꯂꯩꯃꯅ ꯐꯣꯡꯗꯣꯛꯈꯤꯕꯗ, ꯑꯩꯈꯣꯏꯅ ꯁꯤꯔꯕ ꯃꯇꯨꯡꯗ ꯃꯩ ꯊꯥꯗꯣꯛꯇꯨꯅ ꯅꯠꯇ꯭ꯔꯒ ꯐꯨꯝꯖꯤꯟꯗꯨꯅ ꯃꯥꯡꯈ꯭ꯔꯒꯗꯕ ꯍꯛꯆꯥꯡꯒꯤ ꯑꯣꯔꯒꯥꯟꯁꯤꯡ ꯑꯁꯤ ꯀꯠꯊꯣꯛꯂꯝꯗꯨꯅ ꯀꯅꯥꯒꯨꯝꯕ ꯃꯤꯑꯣꯏꯁꯤꯡꯅ ꯍꯤꯡꯕꯗ ꯀꯥꯟꯅꯕ ꯄꯤꯔꯝꯅꯕ ꯍꯣꯠꯅꯃꯤꯟꯅꯔꯁꯤ ꯍꯥꯏꯈꯤ꯫ ꯑꯦꯟꯚꯥꯏꯔꯟꯃꯦꯟꯠ ꯐꯍꯟꯕ ꯍꯥꯏꯕꯁꯤ ꯌꯨꯝ ꯌꯨꯝꯗꯒꯤ ꯍꯧꯔꯕ ꯃꯇꯝꯗ ꯑꯣꯏꯊꯣꯛꯀꯅꯤ ꯍꯥꯏꯅ Association of Manipur Students Association Pune Alumni ꯃꯅꯤꯄꯨꯔꯒꯤ ꯑꯦꯗꯚꯥꯏꯖꯔꯁꯨ ꯑꯣꯏꯔꯤꯕ ꯋꯥꯡꯈꯩ ACꯒꯤ MLA T Thangjam ꯑꯔꯨꯟꯀꯨꯃꯥꯔꯅ ꯍꯥꯏꯈ꯭ꯔꯦ꯫ ꯋꯥꯐꯝ ꯑꯁꯤ Association of Manipuri Students Association Pune Alumni ꯃꯅꯤꯄꯨꯔꯅ ꯒꯣꯂꯥꯄꯇꯤ ꯍꯠꯇ Youth Volunteer Organisation, Golapati Educational, Social and Cultural Development Organisation ꯑꯃꯗꯤ ꯁꯦꯟꯇ꯭ꯔꯦꯜ ꯐꯣꯔꯦꯁꯠ ꯗꯤꯚꯤꯖꯟꯒ ꯈꯨꯠ ꯁꯝꯅꯅ ꯁꯤꯟꯗꯨꯅ ꯍꯠꯇ ꯒꯣꯂꯥꯄꯇꯤꯗ ꯎ ꯆꯥꯔꯥ ꯊꯥꯕꯒꯤ ꯊꯧꯔꯝꯗ ꯑꯊꯣꯏꯕ ꯃꯤꯊꯨꯡꯂꯦꯟꯒꯤ ꯑꯣꯏꯅ ꯋꯥꯔꯣꯜꯗ ꯍꯥꯏꯈꯤꯕꯅꯤ꯫ MLA ꯑꯔꯨꯟꯀꯨꯃꯥꯔꯅ ꯃꯈꯥ ꯇꯥꯈꯤꯕꯗ, ꯑꯩꯈꯣꯏꯅ ꯌꯨꯝ ꯌꯨꯝꯗ ꯁꯤꯖꯤꯟꯅꯔꯤꯕ ꯁꯤꯡꯒꯜ ꯌꯨꯁ ꯄ꯭ꯂꯥꯁꯇꯤꯛꯁꯤꯡ ꯑꯃꯗꯤ ꯁꯣꯂꯤꯗ ꯋꯦꯁꯠꯁꯤꯡ ꯑꯁꯤ ꯃꯐꯝ ꯆꯥꯅ ꯊꯝꯕ ꯆꯥꯏꯊꯣꯛꯇ꯭ꯔꯕ ꯃꯇꯝꯗ ꯄꯣꯂꯨꯁꯟ ꯍꯟꯊꯍꯟꯕ ꯑꯃꯗꯤ ꯑꯦꯟꯚꯥꯏꯔꯟꯃꯦꯟꯠ ꯀꯟꯕ ꯉꯝꯒꯅꯤ ꯍꯥꯏꯕ ꯋꯥꯐꯝ ꯊꯝꯈꯤ꯫ ꯊꯧꯔꯝ ꯑꯗꯨꯗ ꯃꯅꯤꯄꯨꯔ ꯁꯔꯀꯥꯔꯒꯤ Chief Conservator of Forest L Joykumar Singh, IFS, Association of MSAP Alumni ꯃꯅꯤꯄꯨꯔꯒꯤ President Professor Dr. Th Asha Sinha, Central Circle Conservator of Forest RK Amarjit Singh, Central Forest Divisionꯒꯤ Divisional Forest Officer Bikram Suresh Nadhe, IFSꯁꯨ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯃꯐꯝ ꯆꯥꯅ ꯆꯥꯅ ꯑꯩꯈꯣꯏ ꯊꯝꯕ ꯗꯔꯀꯥꯔ ꯂꯩ꯫ ꯃꯔꯝꯗꯤ ꯃꯗꯨꯅ ꯍꯨꯟꯗꯣꯛꯑꯀꯥꯟꯗ ꯏꯟꯚꯥꯏꯔꯟꯃꯦꯟꯠꯇ ꯃꯥꯡꯍꯜꯂꯛꯄ, ꯑꯗꯨꯒ ꯑꯀꯣꯏꯕꯗ ꯃꯣꯠꯍꯜꯂꯛꯄ, ꯃꯗꯨꯅ ꯐꯠꯇꯕ ꯀꯌꯥ ꯑꯃ ꯊꯣꯛꯂꯛꯀꯥꯟꯗ ꯑꯩꯈꯣꯏꯒꯤ ꯍꯛꯆꯥꯡꯗ ꯀꯔꯤ ꯍꯥꯏꯅꯤ, ꯂꯥꯏꯅꯥ ꯇꯤꯟꯅꯥ ꯊꯣꯛꯂꯛꯄ ꯌꯥꯕꯒꯤ ꯑꯗꯨꯒꯨꯝꯕ ꯌꯥꯝꯅ ꯈꯨꯗꯣꯡꯊꯤꯅꯤꯡꯉꯥꯏ ꯑꯣꯏꯕ ꯃꯌꯥꯝ ꯑꯃ ꯂꯩ꯫ ꯑꯗꯨꯅ ꯑꯩꯈꯣꯏꯅ ꯍꯧꯒꯦ, ꯏꯟꯚꯥꯏꯔꯟꯃꯦꯟ ꯐꯍꯟꯒꯦ ꯍꯥꯏ ꯇꯥꯔꯗꯤ ꯌꯨꯝ ꯌꯨꯝꯗꯒꯤ ꯍꯧꯗꯣꯛꯄ, ꯑꯗꯨꯒꯤ ꯉꯁꯥꯏꯗꯒꯤ ꯍꯥꯏꯕꯤꯔꯝꯕ ꯁꯤꯡꯒꯜ ꯌꯨꯁ ꯄ꯭ꯂꯥꯁꯇꯤꯛꯀꯨꯝꯕ ꯀꯔꯤꯒꯨꯝꯕꯁꯤꯡꯁꯦ, ꯍꯣꯏ, ꯄ꯭ꯂꯥꯁꯇꯤꯛ ꯑꯗꯨꯝ ꯁꯤꯖꯤꯟꯅꯩ, ꯁꯤꯖꯤꯟꯅꯒꯅꯨ, ꯊꯤꯡꯅꯕ ꯐꯅꯌꯥꯝ ꯍꯣꯠꯅꯩ, ꯑꯗꯨꯒꯁꯨ ꯊꯤꯡꯕ ꯉꯝꯗꯦ, ꯍꯧꯖꯤꯛꯁꯨ ꯑꯗꯨꯝ ꯁꯤꯖꯤꯟꯅꯩ꯫ ꯑꯗꯨ ꯇꯧꯕꯇꯕꯨ ꯁꯤꯖꯤꯟꯅꯔꯕ ꯃꯇꯨꯡꯗ ꯑꯩꯈꯣꯏꯅ ꯃꯈꯣꯏꯁꯤꯡꯁꯦ ꯀꯗꯥꯏꯗ ꯃꯐꯝ ꯆꯥ ꯆꯥꯅ ꯊꯝꯒꯗꯒꯦ, ꯃꯁꯤꯅ ꯑꯩꯈꯣꯏꯒꯤ ꯏꯟꯚꯥꯏꯔꯟꯃꯦꯟꯗ ꯁꯣꯛꯂꯛꯇꯅꯕ ꯀꯃꯥꯏꯅ ꯇꯧꯒꯗꯒꯦ ꯍꯥꯏꯕꯗꯨꯃꯗꯤ ꯑꯩꯈꯣꯏꯅ ꯈꯪꯃꯤꯟꯅꯕ ꯑꯃ ꯗꯔꯀꯥꯔ ꯂꯩ꯫ ꯑꯗꯨ ꯑꯣꯏꯔꯒꯗꯤ ꯀꯃꯥꯏꯅ ꯇꯧꯕ, ꯑꯩꯈꯣꯏꯅ ꯁꯤꯖꯤꯟꯅꯔꯤꯕ ꯄꯣꯠ ꯆꯩꯁꯤꯡꯁꯤ ꯃꯐꯝ ꯆꯥ ꯆꯥꯅ ꯊꯝꯃꯒ ꯃꯐꯝ ꯆꯥ ꯆꯥꯅ ꯍꯨꯟꯗꯣꯛꯄ, ꯑꯗꯨ ꯑꯣꯏꯔꯒꯗꯤ ꯑꯩꯈꯣꯏꯒꯤ ꯂꯩꯔꯤꯕ ꯏꯟꯚꯥꯏꯔꯟꯃꯦꯟꯁꯤꯗ ꯑꯩꯈꯣꯏ ꯃꯥꯡꯉꯛꯑꯣꯏ꯫ ꯅꯠꯇꯕꯤꯗ ꯑꯩꯈꯣꯏꯅ ꯃꯐꯝ ꯃꯔꯥꯡ ꯈꯪꯗꯅ ꯍꯨꯟꯗꯣꯛꯅꯤꯡꯕ ꯖꯒꯥꯗ ꯄꯪꯍꯨꯟ ꯍꯨꯟꯗꯣꯛꯄ, ꯃꯐꯝ ꯌꯦꯡꯗꯅ ꯄꯪꯊꯝꯗ ꯊꯝꯃꯒꯗꯤ ꯃꯗꯨꯅ ꯑꯀꯣꯏꯕꯗ ꯌꯥꯝ ꯁꯣꯛꯍꯜꯂꯀꯥꯟꯗ ꯑꯩꯈꯣꯏꯅꯗꯤ ꯈꯪꯗꯕ, ꯅꯨꯡꯇꯤꯒꯤ ꯇꯞꯅ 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 ꯑꯩꯈꯣꯏꯒꯤ ꯍꯛꯆꯥꯡꯁꯤ ꯏꯐꯦꯛ ꯇꯧꯔꯤꯅꯤ꯫ ꯈꯨꯗꯛꯇꯗꯤ ꯈꯪꯕ ꯅꯠꯇꯦ, ꯑꯗꯨꯕꯨ ꯁꯤꯒꯤ ꯃꯌꯥꯝꯁꯦ ꯑꯩꯈꯣꯏ ꯈꯪꯖꯤꯜꯂꯀꯥꯟꯗ ꯑꯩꯈꯣꯏ ꯏꯟꯚꯥꯏꯔꯟꯃꯦꯟ ꯐꯒꯠꯍꯟꯕꯁꯦ ꯌꯥꯝꯅ ꯇꯉꯥꯏ ꯐꯗꯦ꯫ ꯑꯩꯈꯣꯏ ꯎ ꯋꯥ ꯊꯥꯕꯒꯤ ꯗꯔꯀꯥꯔ ꯂꯩ ꯍꯥꯏꯅ ꯂꯧꯈꯠꯂꯤꯕ ꯊꯕꯛ ꯊꯧꯔꯝꯁꯤꯡꯁꯦ ꯃꯁꯤꯒ ꯃꯔꯤ ꯂꯩꯅꯅ ꯄꯥꯏꯈꯠꯄ ꯉꯥꯛꯇꯅꯤ꯫ ꯑꯗꯨꯒ ꯌꯥꯝ ꯃꯔꯨ ꯑꯣꯏꯅ ꯑꯩꯈꯣꯏꯅꯁꯨ ꯍꯥꯏꯖꯕꯗꯨꯅꯤ, ꯎ ꯉꯁꯤ ꯊꯥꯒꯗꯧꯔꯤ, ꯑꯩꯈꯣꯏꯅ ꯊꯥꯒꯗꯧꯔꯤꯕ ꯄ꯭ꯂꯥꯟꯅꯤꯡꯁꯤ ꯌꯥꯝꯗ꯭ꯔꯕꯗ ꯎ 300ꯒꯤ ꯃꯊꯛꯇ ꯊꯥꯒꯅꯤ꯫ ꯑꯩꯈꯣꯏꯅ ꯍꯧꯗꯣꯏꯁꯦ ꯁꯤꯒꯤ ꯅꯣꯡꯄꯣꯛ ꯊꯣꯡꯗꯒꯤ ꯍꯧꯔꯒ ꯁꯤꯒꯤ ꯂꯥꯁꯀꯤ ꯃꯤꯅꯨ ꯊꯣꯡꯒꯤ ꯊꯣꯡ ꯃꯆꯤꯟ ꯐꯥꯎꯅꯤ ꯑꯩꯈꯣꯏꯅ ꯊꯥꯖꯒꯗꯧꯔꯤꯁꯦ ꯎꯁꯦ꯫ ꯃꯁꯤ ꯌꯥꯝ ꯂꯤꯅꯤꯌꯔ ꯍꯥꯏꯅ ꯃꯤꯡꯊꯣꯜꯂꯤꯁꯤꯒꯤ ꯃꯔꯝꯁꯨ ꯀꯔꯤꯒꯤꯅꯣ ꯍꯥꯏ ꯀꯥꯟꯗ, ꯁꯨꯃꯥꯏꯅ ꯑꯇꯣꯞ ꯑꯇꯣꯞꯄ ꯖꯒꯥꯗ ꯎ ꯊꯥꯕ ꯃꯌꯥꯝ ꯑꯃ ꯂꯩ, ꯑꯗꯨ ꯁꯨꯃꯥꯏꯅ ꯌꯥꯝ ꯄꯔꯤꯡ ꯅꯥꯏꯅ ꯊꯥꯕ ꯌꯥꯕ ꯎ ꯖꯒꯥꯁꯦ ꯁꯤꯒꯤ ꯃꯐꯝꯁꯤꯅꯤ꯫ ꯑꯗꯨ ꯁꯤ ꯌꯥꯝ ꯂꯥꯏꯕꯛ ꯐꯕꯅꯦ ꯑꯩꯈꯣꯏ ꯁꯝꯅ ꯍꯥꯏꯔꯀꯥꯟꯗ ꯒꯣꯂꯥꯄꯇꯤꯒꯤ ꯑꯣꯏꯅꯗꯤ꯫ ꯀꯔꯤꯒꯤꯅꯣ ꯃꯁꯤꯗ ꯊꯥꯔꯛꯀꯗꯧꯕ ꯎꯁꯦ ꯌꯥꯝ ꯁꯥꯡꯅ ꯊꯥꯔꯒꯅꯤ, ꯑꯗꯨꯒ ꯌꯥꯝꯅ ꯐꯖꯕ ꯁꯛꯇꯝ ꯑꯃꯁꯨ ꯑꯣꯏꯔꯛꯀꯅꯤ꯫ ꯐꯖꯕ ꯈꯛꯇ ꯅꯠꯇꯅ ꯃꯁꯤꯗꯒꯤ ꯀꯥꯟꯅꯕ ꯃꯌꯥꯝ ꯑꯃꯁꯨ ꯐꯪꯒꯅꯤ꯫ ꯉꯁꯤ ꯑꯩꯈꯣꯏꯅ ꯊꯥꯒꯗꯧꯔꯤꯕ ꯎ ꯋꯥꯁꯤꯡꯁꯦ ꯑꯗꯨꯛꯀꯤ ꯃꯇꯤꯛ ꯑꯩꯈꯣꯏ ꯃꯤꯑꯣꯏꯕꯒ ꯀꯥꯟꯅꯒꯗꯧꯕ ꯑꯗꯨꯒꯨꯝꯕ ꯉꯥꯛꯇꯅꯤ ꯉꯁꯤ ꯈꯟꯒꯠꯂꯀꯥꯟꯗ꯫ ꯑꯗꯨꯒ ꯀꯩꯒꯤꯅꯣ ꯍꯥꯏꯀꯥꯟꯗ ꯑꯩꯈꯣꯏꯒꯤ ꯅꯦꯆꯔꯦꯜ ꯀꯦꯂꯥꯃꯤꯇꯤ ꯀꯔꯤ ꯀꯔꯥ ꯂꯥꯛꯀꯥꯟꯗ ꯑꯩꯈꯣꯏ ꯋꯥꯡꯈꯩ ꯀꯦꯟꯗ꯭ꯔꯁꯦ ꯌꯥꯝ ꯇꯣꯏꯅ ꯏꯁꯤꯡ ꯆꯥꯎꯕꯅꯤ꯫ ꯍꯥꯏꯔꯤꯕ ꯉꯁꯤ ꯎ ꯊꯥꯔꯤꯕꯁꯤꯡꯁꯦ, ꯎꯁꯤꯡꯁꯤꯅ ꯐꯖꯅ ꯍꯧꯒꯠꯂꯛꯑꯒꯗꯤ ꯉꯁꯥꯏꯒꯤ ꯂꯩꯔꯥꯏ ꯀꯥꯏꯗꯅ ꯈꯣꯠꯇꯅ ꯏꯁꯤꯡ ꯊꯨꯝꯃꯤꯕꯁꯤꯁꯨ ꯑꯩꯈꯣꯏ ꯈꯔꯃꯛꯇꯤ ꯐꯕ ꯉꯝꯒꯗꯧꯔꯤꯕꯅꯤ꯫ ꯑꯗꯨꯅ ꯃꯁꯤ ꯑꯩꯈꯣꯏꯅ ꯉꯁꯤ ꯊꯥꯔꯤꯕ ꯎꯁꯤ ꯑꯩꯈꯣꯏ ꯍꯧꯅꯕ ꯍꯣꯠꯅꯕꯗ ꯊꯥꯕ ꯈꯛꯇ ꯅꯠꯇꯕ, ꯎ ꯊꯥꯕꯁꯨ ꯗꯔꯀꯥꯔ ꯂꯩ, ꯑꯗꯣ ꯍꯦꯟꯅ ꯃꯔꯨ ꯑꯣꯏꯔꯤꯗꯤ ꯎꯗꯣ ꯍꯧꯍꯟꯕꯗꯨꯅꯤ꯫ ꯑꯗꯨꯅ ꯑꯩꯈꯣꯏ ꯉꯁꯤ ꯗꯥꯏꯇ ꯂꯧꯕꯤꯔꯒ ꯑꯃꯃꯝ ꯎ ꯑꯃꯃꯝ ꯊꯥꯕꯤꯔꯝꯕꯁꯤꯡꯁꯦ ꯌꯥꯝ ꯆꯦꯛꯁꯤꯟꯅ ꯌꯦꯡꯁꯤꯟꯕꯤꯔꯒ, ꯂꯩꯀꯥꯏꯗꯁꯨ ꯂꯩꯕꯤꯔꯤꯕ ꯀ꯭ꯂꯕꯀꯤ ꯚꯣꯂꯨꯟꯇꯤꯌꯔꯁꯤꯡ ꯅꯠꯇ꯭ꯔꯒ ꯉꯁꯤꯒꯤ ꯂꯦꯡꯁꯤꯟꯕꯤꯔꯤꯕ ꯅꯤꯉꯣꯜ ꯕꯟꯒꯤ ꯑꯩꯈꯣꯏꯒꯤ ꯊꯧꯗꯥꯡ ꯂꯧꯕꯤꯗꯧꯔꯤꯕ ꯅꯤꯉꯣꯜꯁꯤꯡꯅꯁꯨ ꯎ ꯊꯥꯔꯤꯕ, ꯏꯁꯥ ꯏꯁꯥꯅ ꯊꯥꯔꯝꯕ ꯎꯁꯤꯡꯗꯣ ꯍꯧꯔꯤꯕ꯭ꯔꯥ ꯍꯧꯗ꯭ꯔꯕ꯭ꯔꯥ, ꯑꯗꯨꯒ ꯏꯃꯥꯟꯅꯕ ꯏꯃꯥꯟꯅꯕꯤꯁꯤꯡꯅ ꯊꯥꯔꯝꯕ ꯎꯁꯤꯡꯗꯣ ꯍꯧꯔꯤꯕ꯭ꯔꯥ ꯍꯧꯗ꯭ꯔꯤꯕ꯭ꯔꯥ ꯍꯥꯏꯅ ꯌꯦꯡꯁꯤꯟꯕꯤꯔꯒ ꯎꯁꯤꯡꯁꯦ ꯍꯧꯍꯟꯅꯕ ꯑꯩꯈꯣꯏ ꯄꯨꯟꯅ ꯍꯣꯠꯅꯃꯤꯟꯅꯁꯤ꯫ ꯃꯈꯥ ꯇꯥꯔꯛꯄ ꯇꯣꯉꯥꯟ ꯇꯣꯉꯥꯟꯕ ꯏꯟꯚꯥꯏꯔꯟꯃꯦꯟꯒ ꯃꯔꯤ ꯂꯩꯅꯕ ꯊꯕꯛ ꯊꯧꯔꯝ ꯀꯌꯥ ꯇꯧꯔꯛꯄꯗꯁꯨ ꯑꯩ ꯑꯗꯨꯝ ꯑꯆꯧꯕ ꯊꯧꯗꯥꯡ ꯂꯧꯖꯒꯦ꯫ ꯑꯗꯨꯒ ꯑꯃꯨꯛꯀ ꯂꯣꯏꯁꯤꯟꯖꯔꯛꯄꯗ, ꯉꯁꯤ ꯃꯁꯥꯞꯅ ꯁꯨꯝ ꯑꯃꯗꯤ ꯐꯣꯔꯦꯁ ꯗꯤꯄꯥꯔꯠꯃꯦꯟꯅ ꯌꯥꯝ ꯊꯋꯥꯏ ꯌꯥꯎꯅ ꯍꯣꯠꯅꯕꯤꯗꯨꯅ ꯉꯁꯤꯒꯤ ꯎ ꯊꯥꯕꯒꯤ ꯄ꯭ꯔꯣꯒ꯭ꯔꯥꯝ ꯑꯁꯤ ꯄꯥꯡꯊꯣꯛꯄꯤꯕꯁꯤꯗ ꯑꯩꯒꯤ ꯊꯃꯣꯏꯗ ꯌꯥꯝ ꯅꯨꯡꯉꯥꯏꯖꯕ ꯑꯄꯦꯟꯕ ꯐꯥꯎꯖꯩ꯫ ꯑꯗꯨꯅ ꯂꯥꯛꯄꯤꯔꯤꯕ ꯃꯁꯥꯞꯀꯤ ꯃꯦꯝꯕꯔ ꯈꯨꯗꯤꯡꯃꯛ ꯑꯃꯁꯨꯡ ꯗꯤꯄꯥꯔꯠꯃꯦꯟꯒꯤ ꯑꯣꯐꯤꯁꯤꯌꯦꯜ ꯈꯨꯗꯤꯡꯃꯛ ꯑꯩꯒꯤ ꯃꯥꯏꯀꯩꯗꯒꯤ ꯊꯥꯒꯠꯆꯕꯒ ꯂꯣꯏꯅꯅ ꯑꯩꯈꯣꯏ ꯄꯨꯟꯅ ꯍꯣꯠꯅꯃꯤꯟꯅꯔꯒ ꯑꯩꯈꯣꯏꯒꯤ ꯃꯅꯤꯄꯨꯔꯁꯤ ꯑꯗꯨꯒꯨꯝꯕ ꯌꯥꯝꯅ ꯏꯟꯚꯥꯏꯔꯟꯃꯦꯟ ꯐꯕ, ꯌꯥꯝꯅ ꯅꯨꯡꯉꯥꯏꯕ ꯑꯗꯨꯒꯨꯝꯕ ꯁ꯭ꯇꯦꯠ ꯑꯃ ꯑꯣꯏꯅꯕ ꯍꯣꯠꯅꯃꯤꯟꯅꯁꯤ꯫ ꯆꯥꯎꯈꯠ ꯈꯣꯡꯊꯥꯡ BLF ꯊꯥꯡꯒ ꯅꯥꯒꯥꯔꯥꯝ, ꯉꯥꯛꯄꯤꯒꯅꯤ, All Gas Care AGC Manipur state ꯑꯅꯤꯒ ꯈꯨꯠꯁꯝꯅꯔꯒ ꯆꯥꯛꯊꯣꯡ ꯒ꯭ꯌꯥꯁ ꯀꯔꯝꯅ ꯁꯤꯖꯤꯟꯅꯒꯅꯤ ꯑꯃꯗꯤ ꯆꯦꯛꯁꯤꯟ ꯊꯧꯔꯥꯡ ꯀꯔꯝꯅ ꯂꯧꯒꯅꯤ ꯍꯥꯏꯕꯒꯤ ꯃꯇꯥꯡꯗ ꯑꯦꯋꯥꯔꯅꯦꯁꯀꯤ ꯊꯧꯔꯝ ꯑꯃ ꯉꯁꯤ ꯊꯥꯡꯒ ꯅꯥꯒꯥꯔꯥꯝ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯍꯥꯏꯔꯤꯕ ꯑꯦꯋꯥꯔꯅꯦꯁ ꯄ꯭ꯔꯣꯒ꯭ꯔꯥꯝ ꯑꯗꯨꯗ AGC Manipur ꯁ꯭ꯇꯦꯠꯀꯤ ꯃꯦꯅꯦꯖꯔ SH ꯖꯣꯏ ꯄ꯭ꯔꯀꯥꯁꯅ ꯆꯥꯛꯊꯣꯡ ꯒ꯭ꯌꯥꯁ ꯃꯇꯧ ꯀꯔꯝꯅ ꯁꯤꯖꯤꯟꯅꯒꯗꯒꯦ ꯑꯃꯗꯤ ꯈꯨꯗꯣꯡꯊꯤꯕꯗꯒꯤ ꯊꯣꯛꯇꯅꯕ ꯃꯇꯧ ꯀꯔꯝꯅ ꯆꯦꯛꯁꯤꯟ ꯊꯧꯔꯥꯡ ꯂꯧꯈꯠꯀꯗꯒꯦ ꯑꯃꯗꯤ ꯃꯇꯧ ꯀꯔꯝꯅ ꯃꯩꯍꯧ ꯂꯥꯡꯄꯣꯛꯇꯒꯤ ꯉꯥꯛꯊꯣꯛꯀꯅꯤ ꯍꯥꯏꯕꯒꯤ ꯃꯇꯥꯡꯗ ꯃꯤꯌꯥꯝꯗ ꯁꯨꯒꯥꯏꯅ ꯇꯥꯛꯄꯤ ꯇꯝꯕꯤꯗꯨꯅ ꯃꯤꯌꯥꯝꯁꯤꯡ ꯑꯗꯨꯕꯨ ꯈꯪꯍꯟꯈꯤ꯫ ꯃꯥꯟꯗꯣꯞ ꯌꯨꯝꯐꯝ ꯔꯤꯂꯤꯐ ꯀꯦꯝꯞ ꯈꯨꯔꯈꯨꯜꯗ ꯌꯥꯏꯐ ꯂꯝꯖꯤꯡ ꯅꯨꯄꯤ ꯂꯨꯞ, ꯏꯁꯇꯔꯟ ꯄꯣꯄꯨꯂꯔ ꯀ꯭ꯂꯕ, ꯈꯨꯔꯥꯏ ꯊꯣꯏꯖꯤꯡꯖꯝ ꯂꯩꯀꯥꯏꯅ ꯑꯉꯝꯕ ꯃꯇꯦꯡ ꯄꯥꯡꯈ꯭ꯔꯦ꯫ ꯍꯧꯈꯤꯕ ꯃꯦ 3, 2023ꯗ ꯀꯨꯀꯤ ꯅꯥꯔꯀꯣ ꯇꯦꯔꯣꯔꯤꯁꯠꯁꯤꯡꯅ ꯃꯌꯨꯝ ꯃꯀꯩ ꯃꯩ ꯊꯥꯗꯨꯅ ꯂꯥꯟꯖꯦꯟꯅꯔꯛꯇꯨꯅ ꯃꯥꯟꯗꯣꯞ ꯌꯨꯝꯐꯝ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯏꯃꯨꯡ ꯇꯔꯨꯛꯄꯨ ꯑꯃꯨꯛ ꯍꯟꯅ ꯍꯧꯈꯤꯕ ꯖꯨꯂꯥꯏꯒꯤ ꯇꯥꯡ 11ꯗ ꯑꯃꯨꯛ ꯍꯟꯅ ꯃꯩ ꯊꯥꯗꯣꯛꯄꯤꯈ꯭ꯔꯕ ꯏꯃꯨꯡ ꯇꯔꯨꯛꯀꯤ ꯃꯤꯑꯣꯏꯁꯤꯡ ꯑꯃꯗꯤ ꯔꯤꯂꯤꯐ ꯀꯦꯝꯞ ꯑꯗꯨꯗ ꯆꯪꯖꯐꯝ ꯂꯧꯗꯨꯅ ꯂꯩꯔꯤꯕ ꯃꯤꯑꯣꯏ 950 ꯔꯣꯝꯗ ꯃꯥꯟꯗꯣꯞ ꯌꯨꯝꯐꯝ ꯔꯤꯂꯤꯐ ꯀꯦꯝꯞ ꯈꯨꯔꯈꯨꯜꯗ ꯌꯥꯏꯐ ꯂꯝꯖꯤꯡ ꯅꯨꯄꯤ ꯂꯨꯞ, ꯏꯁꯇꯔꯟ ꯄꯣꯄꯨꯂꯔ ꯀ꯭ꯂꯕ, ꯈꯨꯔꯥꯏ ꯊꯣꯏꯗꯤꯡꯖꯝ ꯂꯩꯀꯥꯏꯒ ꯄꯨꯟꯅ ꯈꯨꯠꯁꯝꯅꯗꯨꯅ ꯇꯦꯡꯕꯥꯡꯈ꯭ꯔꯦ꯫ ꯂꯣꯏꯅꯅ ꯇꯦꯡꯕꯥꯡꯂꯤꯕꯁꯤꯡꯅ ꯃꯌꯨꯝ ꯃꯩ ꯊꯥꯗꯣꯛꯈꯤꯕꯅ ꯑꯋꯥꯕ ꯅꯪꯂꯕꯁꯤꯡꯒꯤ ꯑꯆꯨꯝꯕ ꯋꯥꯌꯦꯜ ꯑꯊꯨꯕꯗ ꯄꯤꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯟꯈꯤ꯫ ꯐꯦꯟꯁꯤꯌꯔ ꯍꯥꯌꯔ ꯁꯦꯀꯦꯟꯗꯔꯤ ꯁ꯭ꯀꯨꯜ ꯊꯧꯕꯥꯜꯒꯤ ꯖꯤꯑꯣꯒ꯭ꯔꯥꯐꯤ ꯗꯤꯄꯥꯔꯠꯃꯦꯟꯠꯀꯤ ꯃꯍꯩꯔꯣꯏꯁꯤꯡ ꯑꯃꯗꯤ ꯑꯣꯖꯥꯁꯤꯡꯅ ꯊꯧꯕꯥꯜ ꯗꯤꯁꯇ꯭ꯔꯤꯛꯀꯤ ꯌꯥꯏꯔꯤꯄꯣꯛ ꯅꯤꯡꯉꯦꯜꯗ ꯎ ꯄꯥꯝꯕꯤ ꯀꯌꯥ ꯊꯥꯈ꯭ꯔꯦ꯫ ꯁ꯭ꯀꯨꯜ ꯑꯗꯨꯒꯤ ꯖꯤꯑꯣꯒ꯭ꯔꯥꯐꯤ ꯗꯤꯄꯥꯔꯠꯃꯦꯟꯠꯅ ꯁꯤꯟꯗꯨꯅ ꯆꯠꯈꯤꯕ ꯐꯤꯜꯗ ꯚꯤꯖꯤꯠ ꯁꯔꯚꯦ ꯑꯃꯒ ꯃꯔꯤ ꯂꯩꯅꯅ ꯑꯗꯨꯉꯩ ꯉꯜꯂꯤꯉꯩ ꯃꯇꯝꯗꯒꯤ ꯂꯩꯔꯛꯂꯕ ꯅꯤꯡꯉꯦꯜ ꯊꯨꯡꯈꯣꯡꯒꯤ ꯑꯀꯣꯏꯕꯗ ꯑꯀꯣꯏꯕꯒꯤ ꯐꯤꯕꯝ ꯑꯃꯗꯤ ꯑꯦꯟꯚꯥꯏꯔꯟꯃꯦꯟꯠꯄꯨ ꯀꯟꯅꯅꯕ ꯄꯥꯟꯗꯝꯒ ꯂꯣꯏꯅꯅ ꯃꯍꯩꯔꯣꯏꯁꯤꯡ ꯑꯃꯗꯤ ꯑꯣꯖꯥꯁꯤꯡꯅ ꯃꯅꯥ ꯄꯨꯡꯕ ꯑꯃꯗꯤ ꯎꯍꯩ ꯄꯥꯟꯕ ꯎ ꯆꯥꯔꯥ ꯀꯌꯥ ꯊꯥꯈꯤ ꯍꯥꯏꯔꯤ꯫ ꯎ ꯆꯥꯔꯥ ꯊꯥꯕꯒꯤ ꯊꯧꯔꯝ ꯑꯗꯨꯗ ꯅꯤꯡꯉꯦꯜ ꯌꯨꯊ ꯀ꯭ꯂꯕꯀꯤ ꯊꯧꯃꯤ ꯀꯌꯥꯅꯁꯨ ꯆꯥꯎꯅ ꯃꯇꯦꯡ ꯄꯥꯡꯕꯤꯕꯒꯤꯗꯃꯛꯇ ꯁ꯭ꯀꯨꯜ ꯑꯁꯤꯒꯤ ꯑꯣꯖꯥ ꯊꯦꯡꯉꯣꯖꯝ ꯔꯣꯁꯟ ꯁꯤꯡꯅ ꯀ꯭ꯂꯕꯀꯤ ꯚꯣꯂꯨꯟꯇꯤꯌꯔꯁꯤꯡꯕꯨ ꯑꯄꯦꯟꯕꯁꯨ ꯐꯣꯡꯗꯣꯔꯛꯂꯤ꯫ ꯉꯁꯤꯒꯤ ꯎ ꯊꯥꯕꯒꯤ ꯊꯧꯔꯝ ꯑꯗꯨꯗ ꯁ꯭ꯀꯨꯜ ꯑꯁꯤꯒꯤ ꯚꯥꯏꯁ ꯄ꯭ꯔꯤꯟꯁꯤꯄꯥꯜ ꯑꯁꯦꯝ ꯔꯥꯖꯨ ꯑꯃꯗꯤ ꯑꯣꯖꯥ ꯋꯥꯏꯈꯣꯝ ꯕꯤꯖꯣꯏꯀꯨꯃꯥꯔꯁꯨ ꯁꯔꯨꯛ ꯌꯥꯈꯤ꯫ ꯄꯨꯟꯁꯤꯗ ꯃꯥꯏ ꯄꯥꯛꯄ ꯃꯤꯑꯣꯏ ꯑꯃ ꯑꯣꯏꯒꯦ ꯈꯜꯂꯕꯗꯤ ꯏꯃꯥ ꯏꯄꯥꯁꯤꯡꯅ ꯄꯤꯕ ꯄꯥꯎꯇꯥꯛ ꯀꯩꯗꯧꯅꯨꯡꯗ ꯅꯥꯊꯩꯗꯨꯅ ꯆꯠꯂꯣꯏꯗꯕꯅꯤ ꯍꯥꯏꯅ ꯋꯥꯡꯈꯩ ACꯒꯤ MLA Thangjam ꯑꯔꯨꯟꯀꯨꯃꯥꯔꯅ ꯐꯣꯡꯗꯣꯛꯈ꯭ꯔꯦ꯫ World United youth ꯀ꯭ꯂꯕꯅ ꯁꯤꯟꯗꯨꯅ ꯀ꯭ꯂꯕ ꯑꯁꯤꯅ ꯀꯣꯟꯕ ꯃꯐꯝꯗꯒꯤ ꯀ꯭ꯂꯥꯁ 10, 12 ꯑꯃꯗꯤ ꯁꯥꯟꯅ ꯈꯣꯠꯅꯕꯗ ꯃꯦꯗꯜ ꯂꯧꯔꯛꯈ꯭ꯔꯕ ꯁꯥꯟꯅꯔꯣꯏ ꯌꯥꯎꯅ ꯇꯣꯉꯥꯟ ꯇꯣꯉꯥꯟꯕ ꯍꯤꯔꯝꯗ ꯃꯀꯣꯛ ꯃꯊꯪ ꯇꯥꯈ꯭ꯔꯕꯁꯤꯡꯕꯨ ꯑꯆꯝꯕ ꯈꯨꯗꯣꯜꯄꯣꯠ ꯄꯤꯗꯨꯅ ꯆꯍꯤ ꯈꯨꯗꯤꯡꯒꯤ ꯑꯣꯛꯇꯨꯅ ꯂꯥꯛꯈꯤꯕ ꯑꯗꯨꯒꯤ 24ꯁꯨꯕ ꯑꯦꯅꯨꯋꯦꯜ ꯐꯦꯂꯤꯁꯤꯇꯦꯁꯟ ꯄ꯭ꯔꯣꯒ꯭ꯔꯥꯝ 2026 ꯊꯧꯔꯝꯒ ꯃꯔꯤ ꯂꯩꯅꯅ ꯐꯣꯡꯗꯣꯛꯈꯤꯕꯅꯤ꯫ ꯋꯥꯡꯈꯩ ꯑꯉꯣꯝ ꯂꯩꯀꯥꯏꯗ ꯂꯩꯕ ꯋꯥꯔꯜ ꯀ꯭ꯂꯕ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ ꯀ꯭ꯂꯕ ꯑꯁꯤꯒꯤ ꯄ꯭ꯔꯁꯤꯗꯦꯟꯠ T ꯚꯨꯄꯦꯟꯀꯨꯃꯥꯔ, ꯀ꯭ꯂꯕ ꯑꯁꯤꯃꯛꯀꯤ ꯑꯦꯗꯚꯥꯏꯖꯔ RK ꯁꯅꯥꯖꯥꯎꯕ, ꯗꯣꯛꯇꯔ N ꯑꯆꯧꯕ, L Pradeep, ꯑꯉꯣꯝ ꯇꯣꯝꯕ, T ꯁꯣꯃꯣꯖꯤꯠ ꯑꯃꯗꯤ RK ꯖꯤꯇꯦꯟꯗ꯭ꯔꯖꯤꯠꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MLA ꯑꯔꯨꯟꯀꯨꯃꯥꯔꯅ ꯃꯈꯥ ꯇꯥꯔꯗꯨꯅ ꯃꯍꯩꯔꯣꯏꯁꯤꯡꯅ ꯃꯍꯩ ꯇꯝꯂꯤꯉꯩ ꯃꯇꯝꯗ ꯂꯥꯏꯔꯤꯛ ꯈꯛ ꯇꯝꯕꯒꯤ ꯃꯍꯨꯠꯇ ꯑꯇꯣꯞꯄ ꯃꯍꯩ ꯑꯃ ꯇꯝꯁꯤꯟꯕ ꯉꯝꯂꯕꯗꯤ ꯃꯍꯩꯔꯣꯏ ꯑꯗꯨꯅ ꯃꯍꯩ ꯇꯝꯕ ꯂꯣꯏꯔꯛꯂꯕ ꯃꯇꯨꯡꯗ ꯊꯕꯛ ꯐꯪꯗꯕꯒꯤ ꯑꯋꯥꯕ ꯑꯗꯨ ꯂꯩꯔꯣꯏ꯫ ꯂꯣꯏꯅꯅ ꯃꯍꯩ ꯃꯁꯤꯡ ꯅꯤꯡꯊꯤꯅ ꯍꯩꯔꯕ ꯃꯍꯩꯔꯣꯏꯁꯤꯡꯅ ꯃꯍꯩ ꯇꯝꯕ ꯂꯣꯏꯔꯕ ꯃꯇꯨꯡꯗ ꯊꯕꯛ ꯐꯪꯗꯕꯒꯤ ꯑꯋꯥꯕ ꯀꯌꯥ ꯃꯥꯌꯣꯛꯅꯔꯤ ꯑꯃꯗꯤ ꯍꯧꯖꯤꯛ ꯂꯩꯔꯤꯕ ꯑꯦꯖꯨꯀꯦꯁꯟ ꯁꯤꯁꯇꯦꯝ ꯑꯁꯤ ꯍꯣꯡꯗꯣꯛꯇꯨꯅ ꯑꯅꯧꯕ ꯑꯦꯖꯨꯀꯦꯁꯟ ꯁꯤꯁꯇꯦꯝ ꯑꯃ ꯄꯨꯔꯛꯄ ꯉꯝꯂꯕꯗꯤ ꯊꯕꯛ ꯐꯪꯗꯕꯒꯤ ꯑꯋꯥꯕ ꯑꯁꯤ ꯀꯣꯛꯄ ꯉꯝꯒꯗ꯭ꯔꯥ ꯍꯥꯏꯕꯗꯨ ꯈꯟꯅꯕ ꯃꯊꯧ ꯇꯥꯔꯤ꯫ ꯂꯣꯏꯅꯅ ꯑꯩꯈꯣꯏꯒꯤ ꯏꯄꯥ ꯏꯄꯨꯁꯤꯡꯅ ꯍꯥꯏꯕꯤꯔꯝꯕ ꯂꯥꯏꯔꯤꯛ ꯈꯛ ꯇꯝꯕꯒꯤ ꯃꯍꯨꯠꯇ ꯑꯇꯣꯞꯄ ꯃꯍꯩ ꯑꯃ ꯇꯝꯁꯤꯟꯕ ꯉꯝꯂꯕꯗꯤ ꯃꯍꯩꯔꯣꯏ ꯑꯗꯨꯅ ꯂꯥꯏꯔꯤꯛ ꯇꯝꯕ ꯂꯣꯏꯔꯕ ꯃꯇꯨꯡꯗ ꯃꯍꯥꯛꯅ ꯇꯝꯂꯛꯈꯤꯕ ꯑꯇꯣꯞꯄ ꯃꯍꯩ ꯑꯗꯨꯗ ꯑꯣꯟꯁꯤꯟꯗꯨꯅ ꯊꯕꯛ ꯇꯧꯕ ꯉꯝꯂꯕꯗꯤ ꯂꯝꯗꯝ ꯑꯁꯤꯗ ꯂꯩꯔꯤꯕ ꯊꯕꯛ ꯐꯪꯗꯕꯒꯤ ꯑꯋꯥꯕ ꯑꯗꯨ ꯂꯩꯔꯣꯏ ꯍꯥꯏꯕ ꯋꯥꯐꯝ ꯑꯁꯤ ꯑꯆꯨꯝꯕꯅꯤ꯫ ꯑꯃꯗꯤ ꯃꯇꯝꯒꯤ ꯃꯇꯨꯡ ꯏꯟꯅ ꯍꯣꯡꯂꯛꯂꯤꯕ ꯆꯥꯎꯈꯠꯄꯒꯤ ꯂꯝꯖꯦꯜ ꯑꯁꯤꯗ ꯉꯁꯤꯗꯤ AIꯅ ꯇꯧꯕ ꯉꯝꯗꯕ ꯊꯕꯛ ꯑꯃꯠꯇ ꯂꯩꯇ꯭ꯔꯦ꯫ AIꯅ ꯃꯤꯑꯣꯏꯕ ꯑꯩꯈꯣꯏꯅ ꯇꯧꯒꯗꯕ ꯊꯕꯛ ꯀꯌꯥ ꯇꯧꯈ꯭ꯔꯕꯗꯤ ꯊꯕꯛ ꯐꯪꯗꯕꯒꯤ ꯑꯋꯥꯕ ꯑꯃꯁꯨ ꯍꯦꯟꯒꯠꯂꯛꯄ ꯇꯥꯕꯅꯤ꯫ ꯂꯣꯏꯅꯅ ꯄꯤꯛꯂꯤꯕ ꯑꯉꯥꯡꯁꯤꯡꯗ ꯃꯃꯥ ꯃꯄꯥ ꯑꯣꯏꯕꯁꯤꯡꯅ ꯃꯁꯥꯗ ꯌꯦꯜꯂꯛꯇꯅꯕ ꯈꯟꯗꯨꯅ ꯃꯣꯕꯥꯏꯜ ꯐꯣꯟ ꯄꯤꯁꯤꯟꯗꯨꯅ ꯊꯝꯕꯒꯤ ꯆꯠꯅꯕꯤ ꯑꯃ ꯂꯥꯛꯂꯤꯕ ꯑꯁꯤꯅ ꯄꯤꯛꯂꯤꯕ ꯑꯉꯥꯡꯁꯤꯡꯅ ꯊꯛꯁꯤ ꯈꯥꯁꯤ ꯌꯥꯎꯔꯛꯇꯕ ꯑꯃꯗꯤ ꯉꯥꯡꯂꯣꯏꯗꯕ ꯋꯥꯉꯥꯡ ꯁꯉꯥꯡ ꯀꯌꯥ ꯉꯥꯡꯂꯛꯄꯒꯤ ꯆꯥꯡꯁꯨ ꯅꯣꯡꯃ ꯅꯣꯡꯃꯒꯤ ꯍꯦꯟꯒꯠꯂꯛꯂꯤꯕ ꯑꯁꯤ ꯃꯇꯝ ꯆꯥꯅ ꯊꯤꯡꯍꯧꯅꯕ ꯑꯉꯥꯡꯁꯤꯡꯗ ꯃꯣꯕꯥꯏꯜ ꯄꯤꯁꯤꯟꯕꯒꯤ ꯊꯕꯛ ꯑꯁꯤ ꯇꯧꯕꯤꯒꯅꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯉꯁꯤꯒꯤ ꯏꯗꯨꯀꯦꯁꯟꯒꯤ ꯁꯤꯁꯇꯦꯝꯁꯤ ꯑꯩꯈꯣꯏ ꯆꯨꯝꯃꯤꯕ꯭ꯔꯥ? ꯍꯥꯟꯅ ꯂꯩꯔꯤꯕ ꯏꯗꯨꯀꯦꯁꯟ ꯁꯤꯁꯇꯦꯝꯗ ꯑꯩꯈꯣꯏ ꯑꯍꯣꯡꯕ ꯏꯗꯨꯀꯦꯁꯟ ꯁꯤꯁꯇꯦꯝ ꯑꯃ ꯄꯨꯔꯛꯄꯒꯤ ꯇꯉꯥꯏꯐꯗꯕ ꯂꯩꯔꯕ꯭ꯔꯥ ꯍꯥꯏꯕꯁꯦ ꯑꯩꯈꯣꯏ ꯈꯟꯅꯕꯒꯤ ꯃꯇꯝ ꯌꯥꯝ ꯌꯧꯔꯕ ꯃꯇꯝ ꯑꯃꯅꯤ꯫ ꯃꯁꯤꯒꯤ ꯔꯤꯐꯣꯔꯃꯦꯁꯟꯁꯤ ꯑꯇꯣꯞ ꯑꯇꯣꯞꯄ ꯀꯟꯇ꯭ꯔꯤꯁꯤꯡꯗ ꯌꯥꯝꯅ ꯇꯧꯕ ꯍꯧꯔꯦ, ꯑꯗꯨꯒ ꯑꯩꯈꯣꯏꯒꯤ ꯏꯟꯗꯤꯌꯥꯗꯁꯨ ꯑꯩꯈꯣꯏꯒꯤ ꯏꯗꯨꯀꯦꯁꯟꯒꯤ ꯁꯤꯁꯇꯦꯝꯁꯤ ꯔꯤꯐꯣꯔꯃꯦꯁꯟ ꯇꯧꯕꯒꯤ ꯑꯗꯨꯒꯨꯝꯕ ꯊꯕꯛ ꯊꯧꯔꯝ ꯃꯌꯥꯝ ꯑꯃ ꯍꯧꯖꯤꯛ ꯂꯩꯔꯤꯕ ꯒꯚꯔꯟꯃꯦꯟꯠꯁꯤꯡꯁꯤꯅꯁꯨ ꯃꯁꯤ ꯄꯥꯏꯈꯠꯅꯕ ꯌꯥꯝ ꯀꯟꯅ ꯍꯣꯠꯅꯔꯤ ꯍꯥꯏꯅ ꯑꯩ ꯁꯤꯃ ꯍꯥꯟꯅ ꯊꯝꯖꯒꯦ꯫ ꯀꯔꯤꯒꯤꯅꯣ ꯍꯥꯏꯕ ꯀꯥꯟꯗ, ꯃꯁꯤꯒꯤ ꯁꯤꯁꯇꯦꯝ ꯂꯥꯛꯏꯁꯦ ꯀꯔꯤꯒꯤꯅꯣ ꯍꯥꯏꯕ ꯀꯥꯟꯗ, ꯑꯩꯈꯣꯏꯒꯤ ꯑꯉꯥꯡꯁꯤꯡ, ꯃꯔꯨꯑꯣꯏꯅ ꯁꯥꯇ꯭ꯔ ꯁꯥꯇ꯭ꯔꯤꯁꯤꯡ ꯃꯣꯏꯅ ꯂꯥꯏꯔꯤꯛ ꯇꯝꯕ, ꯁꯦ BA, MA ꯂꯣꯏꯔꯕ ꯀꯥꯟꯗ, ꯂꯥꯏꯔꯤꯛ ꯇꯝꯕ ꯂꯣꯏꯔꯀꯥꯟꯗ ꯑꯃꯨꯛ ꯀꯔꯤ ꯇꯧꯒꯦ ꯍꯥꯏ ꯀꯥꯟꯗ, ꯃꯣꯏꯁꯤ ꯂꯥꯏꯔꯤꯛꯁꯤ, ꯃꯍꯩ ꯃꯁꯤꯡꯁꯤ ꯇꯝꯁꯤꯜꯂꯨꯔꯀꯥꯟꯗ, ꯊꯣꯛꯂꯛꯀꯥꯟꯗ ꯃꯣꯏꯁꯤ ꯊꯕꯛ ꯐꯪꯗꯕꯒꯤ ꯀꯉꯥꯎꯅꯕ ꯑꯃꯃꯨꯛ ꯂꯣꯏꯅ ꯊꯦꯡꯅꯩꯌꯦꯕ꯫ ꯑꯩꯈꯣꯏꯁꯦ ꯑꯃꯨꯛ ꯊꯕꯛꯁꯤ, ꯂꯥꯏꯔꯤꯛ ꯂꯥꯏꯁꯨꯗꯤ ꯐꯖꯅ ꯍꯩꯖꯔꯕ, ꯑꯗꯨꯒ ꯊꯕꯛ ꯐꯪꯕꯒꯤ ꯁꯃꯁ꯭ꯌꯥꯁꯦ ꯂꯩꯕꯗꯒꯤ, ꯊꯕꯛ ꯐꯪꯗꯕꯒꯤ ꯁꯃꯁ꯭ꯌꯥ ꯂꯩꯕꯗꯒꯤ ꯃꯣꯏꯁꯦ ꯑꯉꯥꯡꯁꯤꯡꯁꯦ ꯀꯉꯥꯎꯅꯗꯅ, ꯍꯥꯏꯗꯤ ꯏꯗꯨꯀꯦꯇꯦꯠ ꯑꯣꯏꯔꯒꯁꯨ ꯌꯥꯝꯅ ꯃꯊꯣꯡ ꯃꯔꯝ ꯈꯪꯗꯅ ꯃꯥꯡꯕ ꯃꯌꯥꯝ ꯑꯃ ꯌꯥꯎꯋꯦꯕ꯫ ꯃꯁꯤ ꯀꯔꯤꯒꯤꯅꯣ ꯍꯥꯏꯅ ꯑꯩꯈꯣꯏꯅ ꯁꯨꯝ ꯅꯩꯅꯔꯒ ꯊꯤꯖꯤꯟꯖꯔꯛꯄ ꯃꯇꯝꯗ ꯌꯥꯝ ꯃꯔꯨ ꯑꯣꯏꯅ ꯏꯗꯨꯀꯦꯁꯟ ꯁꯤꯁꯇꯦꯝꯁꯤꯗ ꯈꯤꯇꯪ ꯑꯍꯣꯡꯕ ꯈꯔ ꯂꯥꯛꯇ꯭ꯔꯒꯗꯤ ꯃꯁꯤ ꯐꯔꯣꯏ ꯍꯥꯏꯕꯒꯤ ꯑꯗꯨꯒꯨꯝꯕ, ꯁꯤꯒꯤ ꯁꯦꯝꯗꯣꯛꯄ ꯉꯝꯃꯣꯏ ꯍꯥꯏꯕꯒꯤ ꯑꯗꯨꯒꯨꯝꯕ ꯑꯈꯪ ꯑꯍꯩꯁꯤꯡꯅ ꯇꯥꯟꯅꯔꯀꯥꯟꯗ ꯏꯗꯨꯀꯦꯁꯟ ꯁꯤꯁꯇꯦꯝꯁꯤ ꯈꯔ ꯁꯦꯝꯗꯣꯛꯄ ꯑꯃ ꯗꯔꯀꯥꯔ ꯂꯩꯔꯕ꯭ꯔꯥ ꯍꯥꯏꯅ ꯈꯜꯂꯤ꯫ ꯃꯁꯤꯒꯤ ꯁꯤꯁꯇꯦꯝꯁꯤ ꯑꯩꯈꯣꯏꯒꯤ ꯇꯁꯦꯡꯅ ꯍꯥꯏꯔꯒꯗꯤ ꯃꯅꯤꯄꯨꯔꯒꯤ ꯑꯣꯏꯅꯗꯤ ꯑꯍꯜ ꯂꯃꯟꯁꯤꯡꯅ ꯍꯥꯏꯕꯤꯔꯝꯕ ꯑꯃꯗꯤ ꯑꯗꯨꯝ ꯂꯩꯕꯅꯤ꯫ ꯑꯩꯈꯣꯏꯅ ꯂꯥꯏꯔꯤꯛ ꯂꯥꯏꯁꯨ ꯇꯝꯕ ꯃꯇꯝꯗ ꯃꯍꯩ ꯈꯛꯇꯪ ꯇꯝꯕ ꯅꯠꯇꯕ, ꯃꯁꯤꯡ ꯌꯥꯎꯅ ꯇꯝꯕꯤꯒꯗꯕꯅꯤ꯫ ꯃꯍꯩ ꯃꯁꯤꯡ, ꯃꯌꯥꯝꯅ ꯁꯨꯝ ꯍꯥꯏꯕ ꯀꯥꯟꯗ ꯃꯁꯤꯡ ꯃꯁꯤꯡ ꯍꯥꯏꯅ ꯂꯧꯕ ꯋꯥꯅꯤ, ꯑꯁꯦꯡꯕꯒꯤꯗꯤ ꯃꯁꯤꯡ ꯍꯥꯏꯕꯅꯤ, ꯃꯥꯅ ꯇꯧꯒꯗꯧꯕ ꯃꯊꯧ ꯍꯥꯏꯕꯅꯤ꯫ ꯃꯍꯩ ꯑꯃꯒ ꯃꯁꯤꯡ ꯑꯃꯒ ꯄꯨꯟꯅ ꯆꯠꯂꯒ ꯇꯝꯃꯤꯟꯅꯔꯒꯗꯤ ꯍꯦꯟꯅ ꯐꯒꯅꯤ ꯍꯥꯏꯕꯅꯤ꯫ ꯑꯗꯨꯅ ꯁꯤꯒꯤ ꯄꯣꯠꯁꯤꯅꯤ ꯍꯧꯖꯤꯛ ꯁ꯭ꯀꯤꯜ ꯗꯤꯕꯂꯞꯃꯦꯟꯠ ꯍꯥꯏꯅ, ꯑꯗꯨꯒ ꯏꯗꯨꯀꯦꯁꯟꯒ ꯂꯣꯏꯅ ꯂꯣꯏꯅ ꯁ꯭ꯀꯤꯜ ꯍꯥꯞꯀꯗꯕꯅꯤ ꯍꯥꯏꯕꯁꯤ ꯍꯧꯖꯤꯛꯀꯤ ꯁꯤꯁꯇꯦꯝꯁꯤꯗ ꯌꯥꯝ ꯀꯟꯅ ꯍꯣꯠꯅꯈꯠꯂꯛꯄꯅꯤ꯫ ꯑꯗꯨꯅ ꯑꯉꯥꯡꯁꯤꯡꯁꯤ ꯀꯔꯤꯒꯨꯝꯕ ꯁ꯭ꯀꯤꯜ ꯍꯥꯞꯄꯒꯗꯤ ꯑꯉꯥꯡ ꯑꯣꯏꯔꯤꯉꯩꯗꯒꯤ ꯍꯧꯅ ꯃꯥꯅ ꯃꯥꯅ ꯍꯩꯅꯖꯕ ꯂꯥꯏꯟꯁꯤꯗ, ꯃꯥꯅ ꯃꯥꯅ ꯄꯥꯝꯖꯕ ꯐꯤꯜꯗꯨꯗ ꯃꯣꯏꯒꯤ ꯑꯦꯛꯁꯄ꯭ꯂꯣꯔ ꯇꯧꯕ ꯍꯧꯕ ꯌꯥꯏ, ꯃꯥꯒꯤ ꯂꯩꯔꯤꯕ ꯇꯦꯂꯦꯟꯠꯁꯤꯡꯗꯨ꯫ ꯑꯗꯨꯅ ꯂꯥꯏꯔꯤꯛꯁꯨ ꯇꯧꯍꯧꯕ, ꯑꯗꯣ ꯃꯥꯒꯤ ꯃꯁꯤꯡ ꯑꯃꯁꯨ ꯇꯝꯕꯤꯍꯧꯔꯒꯗꯤ ꯑꯉꯥꯡꯁꯦ ꯍꯌꯦꯡ ꯂꯥꯏꯔꯤꯛ ꯇꯝꯕ ꯂꯣꯏꯔꯛꯑꯀꯥꯟꯗ ꯃꯥ ꯃꯁꯤꯡ ꯑꯃ ꯄꯥꯏꯔꯒ ꯊꯣꯛꯂꯒꯗꯤ ꯃꯥꯅ ꯍꯩꯖꯔꯤꯕ ꯃꯁꯤꯡꯗꯨꯗ ꯑꯗꯨꯝ ꯊꯕꯛ ꯑꯣꯏꯅ ꯃꯥꯒꯤ ꯏꯝꯄ꯭ꯂꯣꯏꯃꯦꯟꯠ ꯄꯤꯖꯔꯒ, ꯃꯁꯥꯅ ꯃꯁꯥꯕꯨ ꯊꯕꯛ ꯄꯤꯖꯔꯀꯥꯟꯗ ꯃꯗꯨꯒꯤ ꯊꯕꯛ ꯐꯪꯗꯕꯒꯤ ꯑꯋꯥꯕꯗꯣ ꯊꯦꯡꯅꯗꯕ꯫ ꯍꯣꯏ, ꯂꯩꯔꯤꯕ ꯁꯥꯇ꯭ꯔ ꯁꯥꯇ꯭ꯔꯤꯗꯤ ꯑꯗꯨꯛꯀꯤ ꯃꯇꯤꯛ ꯌꯥꯝꯃꯤ, ꯂꯣꯏꯅꯃꯛ ꯒꯣꯔꯃꯦꯟꯒꯤ ꯖꯣꯕ ꯐꯪꯕ, ꯑꯗꯨꯒ ꯃꯥꯅ ꯃꯥꯅ ꯇꯝꯅꯤꯡꯕ ꯂꯥꯏꯟꯗꯨꯗ ꯂꯣꯏꯅ ꯁꯛꯁꯦꯁ ꯑꯣꯏꯒꯅꯤ ꯍꯥꯏꯕꯗꯨꯗꯤ ꯍꯥꯏꯕ ꯉꯝꯃꯣꯏ꯫ ꯀꯔꯤꯒꯤꯅꯣ ꯍꯥꯏꯗꯤ ꯀꯅꯥ ꯀꯅꯥꯒꯨꯝꯕ ꯈꯔꯅ ꯁꯛꯁꯦꯁ ꯑꯣꯏꯒꯅꯤ, ꯀꯅꯥ ꯀꯅꯥꯒꯨꯝꯕ ꯈꯔꯅ ꯈꯨꯗꯣꯡꯆꯥꯗꯕꯗꯒꯤ ꯁꯛꯁꯦꯁ ꯑꯣꯏꯍꯧꯗꯕ ꯃꯌꯥꯝ ꯑꯃꯁꯨ ꯌꯥꯎꯒꯗꯧꯔꯤ꯫ ꯑꯗꯨꯕꯨ ꯏꯗꯨꯀꯦꯁꯟꯒꯤ ꯁꯤꯁꯇꯦꯝꯁꯤꯗ ꯑꯩꯈꯣꯏꯅ ꯈꯤꯇꯪ ꯃꯍꯩꯒ ꯃꯁꯤꯡꯒ ꯄꯨꯟꯅ ꯇꯝꯍꯧꯔꯒꯗꯤ, ꯃꯥꯒꯤ ꯃꯁꯤꯡ ꯑꯃ ꯄꯥꯏꯖꯍꯧꯔꯒꯗꯤ, ꯑꯉꯥꯡꯁꯤꯡ ꯑꯁꯤ ꯐꯖꯅ ꯃꯗꯨꯒꯤ ꯐꯤꯜꯗꯨꯗ ꯆꯠꯆꯔꯒ ꯃꯥ ꯍꯤꯡꯖꯕ ꯉꯝꯕꯒꯤ, ꯃꯥꯒꯤ ꯂꯝꯕꯤ ꯑꯃ ꯌꯥꯠꯆꯕ ꯉꯝꯕꯒꯤ ꯑꯗꯨꯒꯨꯝꯕ ꯂꯝꯕꯤ ꯂꯥꯛꯀꯗꯕꯅꯤꯅ, ꯃꯁꯤꯒꯤ ꯁ꯭ꯀꯤꯜ ꯗꯤꯕꯂꯞꯃꯦꯟꯠꯀꯤ ꯄ꯭ꯔꯣꯒ꯭ꯔꯥꯝꯁꯤ ꯌꯥꯝꯅ ꯗꯔꯀꯥꯔ ꯂꯩ ꯍꯥꯏꯅ ꯑꯩ ꯁꯨꯝ ꯊꯝꯖꯒꯦ꯫ ꯑꯗꯨꯒ ꯍꯧꯖꯤꯛꯀꯤ ꯃꯇꯝꯗꯗꯤ, ꯍꯧꯖꯤꯛꯇꯤ ꯁꯣꯁꯤꯌꯦꯜ ꯃꯦꯗꯤꯌꯥꯒꯤ, ꯃꯣꯕꯥꯏꯜꯒꯤ, ꯀꯔꯤꯒꯤ ꯀꯔꯥꯒꯤ, AIꯒꯤ, ꯍꯧꯖꯤꯛ ꯌꯥꯝ ꯇꯧꯔꯤꯁꯦ ꯁꯣꯁꯤꯌꯦꯜ ꯃꯦꯗꯤꯌꯥ, ꯑꯗꯒꯤ ꯃꯣꯕꯥꯏꯜꯒꯤ ꯀꯔꯤꯒꯤ ꯃꯌꯥꯝ ꯍꯧꯖꯤꯛ ꯌꯥꯝꯅ ꯃꯌꯥꯝꯅ ꯈꯟꯅꯔꯤꯕꯁꯤ AI, artificial ꯏꯟꯇꯦꯂꯤꯖꯦꯟꯁꯁꯤ ꯍꯧꯖꯤꯛꯇꯤ ꯌꯥꯝ ꯄꯣꯄꯨꯂꯔ ꯑꯣꯏꯔꯦ꯫ ꯅꯣꯏꯁꯨ ꯂꯣꯏꯅ ꯑꯦꯛꯁꯄꯤꯔꯤꯌꯦꯟꯁ ꯂꯩꯕ, ꯅꯣꯏ ꯂꯣꯏ ꯈꯪꯉꯝꯒꯅꯤ, ꯃꯣꯕꯥꯏꯜ ꯄꯥꯏꯕ ꯍꯩꯕ ꯈꯣꯠꯄ ꯑꯉꯥꯡ ꯉꯥꯛꯇꯅꯤꯅ꯫ ꯀꯔꯤꯒꯤꯅꯣ, ꯀꯔꯤꯒꯨꯝꯕ ꯅꯣꯂꯦꯖ ꯑꯃ ꯈꯪꯅꯤꯡꯕ ꯀꯥꯟꯗ AIꯒꯤ ꯃꯇꯦꯡ ꯂꯧꯔꯒ ꯑꯩꯈꯣꯏ ꯌꯥꯝ ꯂꯥꯏꯅ ꯂꯥꯏꯅ ꯈꯪꯉꯤ꯫ ꯏꯚꯟ ꯗꯣꯛꯇꯔꯗ ꯄꯦꯁꯦꯟꯅ ꯂꯥꯛꯑꯒ ꯑꯅꯥꯕꯒꯤ ꯍꯪꯕ ꯀꯥꯟꯗ, ꯉꯁꯥꯏꯒꯤ AIꯗ ꯍꯥꯟꯅ ꯃꯥꯅ ꯍꯪꯅꯤꯡꯉꯤꯕ ꯀꯣꯏꯁꯟ ꯃꯌꯥꯝꯗꯣ ꯂꯣꯏꯅ ꯍꯪꯕ ꯃꯇꯨꯡꯗ, AIꯅ ꯑꯟꯁꯔꯁꯦ ꯂꯣꯏꯅ ꯄꯤꯔꯀꯥꯟꯗ, ꯗꯣꯛꯇꯔꯗ ꯑꯃꯨꯛ ꯍꯪꯀꯥꯟꯗ ꯗꯣꯛꯇꯔꯒꯤ ꯃꯣꯠꯇꯨꯒ ꯉꯁꯥꯏ AIꯅ ꯄꯤꯔꯤꯕ ꯃꯣꯠꯇꯨꯒ ꯀꯔꯤ ꯈꯦꯠꯅꯕ ꯂꯩꯒꯦ ꯀꯥꯏꯅ ꯑꯗꯨꯒꯨꯝꯕꯒꯤ ꯁ꯭ꯇꯦꯖ ꯌꯧꯔꯕ ꯃꯇꯝꯅꯤ꯫ ꯑꯗꯨꯛꯀꯤ ꯃꯇꯤꯛ ꯑꯦꯗꯚꯥꯟꯁ ꯑꯣꯏꯔꯕ ꯍꯥꯏꯇꯥꯔꯦ꯫ ꯑꯃꯤꯛꯀꯤ ꯃꯦꯝꯕꯔ ꯑꯣꯏꯅꯤꯡꯕ ꯑꯃꯗꯤ ꯅꯧꯅ ꯃꯤꯡ ꯆꯟꯅꯤꯡꯕ ꯃ꯭ꯌꯨꯖꯤꯛ ꯕꯦꯟꯗꯁꯤꯡꯅ ꯃꯤꯡ ꯆꯟꯕꯒꯤ ꯃꯇꯝ ꯃꯌꯥꯝꯒꯤ ꯈꯨꯗꯣꯡꯆꯥꯅꯕꯒꯤꯗꯃꯛꯇ ꯖꯨꯂꯥꯏꯒꯤ ꯇꯥꯡ 15 ꯐꯥꯎꯕ ꯈꯛ ꯑꯣꯏꯔꯝꯕ ꯑꯗꯨ ꯇꯥꯡ 22 ꯐꯥꯎꯕ ꯁꯥꯡꯗꯣꯛꯂꯦ ꯍꯥꯏꯔꯤ꯫ ꯑꯣꯜ ꯃꯅꯤꯄꯨꯔ ꯃꯇꯝ ꯏꯁꯩ ꯀꯥꯡꯂꯨꯞ ꯑꯃꯤꯛꯀꯤ ꯃꯥꯏꯀꯩꯗꯒꯤ ꯊꯥꯗꯣꯔꯛꯄ ꯆꯦꯔꯣꯜ ꯑꯃꯗ ꯍꯥꯟꯅ ꯃꯤꯡꯗꯤ ꯆꯟꯈ꯭ꯔꯕ ꯑꯗꯨꯕꯨ ꯔꯦꯖꯤꯁꯇꯔ ꯑꯣꯐ ꯁꯣꯁꯥꯏꯇꯤꯒꯤ ꯑꯦꯄ꯭ꯔꯨꯚ ꯂꯤꯁ꯭ꯠꯇ ꯌꯥꯎꯗ꯭ꯔꯤꯕ ꯃꯦꯝꯕꯔꯁꯤꯡꯅ ꯑꯀꯨꯞꯄ ꯃꯔꯣꯜꯒꯤꯗꯃꯛꯇ ꯑꯣꯐꯤꯁ ꯁꯦꯀ꯭ꯔꯦꯇꯔꯤ ꯑꯖꯦ ꯃꯨꯗꯔꯥꯏꯗ ꯄꯥꯎ ꯐꯥꯎꯕꯤꯌꯨ ꯍꯥꯏꯔꯤ꯫ ꯃꯍꯥꯛꯀꯤ ꯃꯣꯕꯥꯏꯜ ꯅꯝꯕꯔꯅ 9863502415ꯅꯤ ꯍꯥꯏꯔꯤ꯫ ꯂꯣꯏꯅꯅ ꯃꯤꯡ ꯆꯟꯕꯗ ꯆꯪꯒꯗꯕ ꯗꯣꯀꯨꯃꯦꯟꯠꯁꯤꯡ ꯑꯗꯨꯗꯤ ꯄꯥꯁꯄꯣꯔꯠ ꯑꯅꯤ, ꯑꯥꯙꯥꯔ ꯀꯥꯔꯗ ꯖꯦꯔꯣꯛꯁ ꯑꯅꯤ, ꯂꯣꯏꯅꯅ ꯄ꯭ꯔꯁꯤꯗꯦꯟꯠ ꯅꯠꯇ꯭ꯔꯒ ꯁꯦꯀ꯭ꯔꯦꯇꯔꯤꯗ ꯏꯕ ꯑꯦꯄ꯭ꯂꯤꯀꯦꯁꯟ ꯑꯃꯒꯅꯤ ꯍꯥꯏꯔꯤ꯫ ꯍꯤꯔꯝ ꯑꯁꯤꯒꯤ ꯃꯇꯥꯡꯗ ꯖꯨꯂꯥꯏ 22ꯒꯤ ꯃꯇꯨꯡꯗ ꯂꯥꯛꯄ ꯋꯥꯀꯠ ꯑꯃꯠꯇ ꯂꯧꯔꯣꯏ ꯍꯥꯏꯔꯤ꯫ ꯑꯔꯣꯏꯕꯗ ꯄꯥꯎ ꯃꯔꯨ ꯑꯣꯏꯕ ꯑꯃꯨꯛ ꯍꯟꯅ꯫ ꯐꯤꯐꯥ ꯋꯥꯔꯜ ꯀꯞ 2026ꯀꯤ ꯐꯥꯏꯅꯦꯜ ꯃꯦꯆꯇ ꯑꯥꯔꯖꯦꯟꯇꯤꯅꯥ ꯑꯃꯗꯤ ꯁ꯭ꯄꯦꯟ ꯊꯦꯡꯅꯔꯒꯅꯤ꯫ ꯁ꯭ꯇꯦꯠ ꯂꯩꯉꯥꯛꯅ ꯐꯨꯠꯕꯣꯜ ꯄꯥꯝꯖꯕꯁꯤꯡꯒꯤꯗꯃꯛꯇ ꯌꯦꯡꯗꯨꯅ ꯁ꯭ꯀꯨꯜꯁꯤꯡ ꯁꯨꯇꯤ ꯂꯥꯎꯊꯣꯛꯈ꯭ꯔꯦ꯫ ꯑꯃꯁꯨꯡ ꯋꯥꯡꯖꯤꯡ ꯇꯦꯟꯊꯥ ꯕ꯭ꯂꯣꯛ ꯀꯪꯒ꯭ꯔꯦꯁ ꯀꯃꯤꯇꯤꯒꯤ ꯑꯦꯛꯖꯤꯀ꯭ꯌꯨꯇꯤꯚ ꯃꯦꯝꯕꯔꯁꯤꯡꯒꯤ ꯃꯤꯐꯝ ꯑꯃ WTBCCꯒꯤ ꯄ꯭ꯔꯁꯤꯗꯦꯟꯠ ꯁꯒꯣꯜꯁꯦꯝ ꯒꯣꯄꯦꯁꯣꯔꯅ ꯊꯧꯔꯝ ꯃꯄꯨ ꯑꯣꯏꯗꯨꯅ ꯉꯁꯤ ꯈꯣꯡꯖꯣꯝꯗ ꯂꯩꯕ ꯄꯥꯎꯅꯥ ꯃꯦꯃꯣꯔꯤꯌꯦꯜ ꯑꯣꯗꯤꯇꯣꯔꯤꯌꯝꯗ ꯄꯥꯡꯊꯣꯛꯈ꯭ꯔꯦ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁ꯭ꯠꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫